ꯊꯥꯖꯔꯛꯏꯅꯤ꯫ ꯍꯧꯖꯤꯛ ꯑꯩꯈꯣꯏ ꯅꯧꯅ ꯀꯩꯃꯤ ꯁꯟꯗ꯭ꯔꯦꯝꯕꯤ ꯄꯔꯦꯡ, ꯍꯥꯏ ꯁꯤꯁ, ꯍꯜꯂꯣ꯫ ꯂꯥꯏꯚ ꯁ꯭ꯇ꯭ꯔꯤꯃꯤꯡ ꯆꯪꯕꯤꯔꯛꯄꯒꯤ ꯇꯔꯥꯝꯅ ꯑꯣꯛꯆꯔꯤ꯫ ꯌꯥꯔꯦ꯫ ꯌꯥꯔꯕ? ꯄ꯭ꯔꯦꯝ ꯉꯥꯏꯔꯣꯡꯕꯝ, ꯍꯥꯏ, ꯍꯜꯂꯣ꯫ Miss you all my friends, Rakesh ꯄꯣꯠꯁꯪꯕꯝ꯫ ꯕꯣꯏ ꯑꯣꯏꯅꯥꯝ, ꯍꯥꯏ ꯁꯣꯅꯝ, ꯍꯜꯂꯣ꯫ ꯀꯩꯃꯤ, ꯑꯥꯏ ꯂꯚ ꯀꯩꯃꯤ, ꯅꯤꯂꯀꯥꯟꯇ ꯂꯥꯏꯁ꯭ꯔꯝ꯫ ꯀꯩꯃꯤ ꯁꯤꯖꯟ 4ꯁꯨ ꯄꯨꯊꯣꯔꯛꯑꯦ꯫ ꯋꯥꯡꯂꯦꯟ ꯊꯣꯏꯕꯤꯗꯨ 6 ꯃꯥꯜꯂꯤꯗ꯫ ꯅꯦꯠꯁꯦ ꯈꯤꯇꯪ ꯅꯨꯡꯉꯥꯏꯇꯕ ꯃꯥꯜꯂꯦ ꯃꯌꯥꯝ꯫ ꯃꯣꯕꯥꯏꯜꯅꯦ ꯁꯤꯁꯦ꯫ ꯑꯃꯨꯛ ꯊꯥꯕꯤꯔꯨꯔꯣ? ꯃꯣꯕꯥꯏꯜ ꯗꯇꯥꯅꯦ꯫ ꯆꯦ, ꯑꯍꯥꯎꯕ ꯆꯤꯡꯁꯥꯡ ꯂꯥꯛꯄꯗꯨꯗꯤ ꯍꯥꯄꯛꯑꯔꯣꯏꯗ꯭ꯔꯥ? ꯑꯗꯨ ꯑꯃꯨꯛ, ꯑꯗꯨꯁꯨ ꯁꯣꯏꯗꯅ ꯍꯥꯄꯛꯈꯤꯅꯤ ꯃꯌꯥꯝ꯫ ꯑꯗꯨꯕꯨ ꯀꯩꯃꯤ ꯁꯤꯖꯟꯁꯤꯝꯇꯪ ꯍꯥꯟꯅ ꯂꯣꯏꯕ ꯐꯥꯎꯕ ꯌꯦꯡꯃꯤꯟꯅꯈꯤꯁꯤ꯫ ꯁꯣꯔꯤ꯫ ꯍꯥꯏ ꯁꯣꯅꯝ, ꯍꯜꯂꯣ꯫ ꯍꯥꯏ ꯆꯦ ꯁꯣꯅꯝ, ꯍꯥꯎ꯫ ꯀꯝꯗꯧꯔꯤꯒꯦ? ꯅꯨꯡꯉꯥꯏꯔꯤꯌꯦ꯫ ꯍꯥꯏ ꯁꯤꯁ, ꯍꯜꯂꯣ꯫ ꯎꯗꯕ ꯀꯨꯏꯔꯦꯗ ꯀꯩꯃꯤ ꯄꯥꯔꯇꯤꯁꯦ, ꯌꯥꯝꯅ ꯅꯨꯡꯁꯤ ꯅꯣꯏ ꯀꯥꯡꯕꯨꯁꯦ꯫ ꯑꯥꯏ ꯂꯚ ꯀꯩꯃꯤ꯫ ꯊꯣꯉꯝ ꯁꯟꯖꯤꯠ, thank you. ꯑꯗꯨꯃꯛ ꯌꯦꯡꯕꯤꯌꯨ꯫ ꯑꯩꯈꯣꯏ ꯌꯥꯝ ꯇꯣꯏꯅ ꯎꯅꯕ, ꯂꯥꯏꯚ ꯇꯣꯏꯅ ꯑꯗꯨꯝ ꯊꯥꯖꯔꯛꯀꯦ꯫ ꯃꯌꯥꯝꯒ ꯋꯥꯔꯤ ꯋꯥꯇꯥꯏ ꯑꯗꯨꯝ ꯁꯥꯟꯅꯁꯤ꯫ ꯑꯩꯗꯤ ꯀꯩꯃꯤ ꯉꯥꯏꯕꯗ ꯋꯥꯖꯔꯦ, ꯁꯅꯥꯜ ꯑꯍꯟꯊꯦꯝ꯫ ꯉꯥꯏꯕꯤꯔꯝꯃꯣ, ꯁꯨꯡꯁꯣꯏ ꯁꯣꯏꯗꯅ ꯂꯥꯛꯑꯅꯤ, ꯑꯗꯨꯒ ꯌꯦꯡꯕꯤꯔꯣ꯫ ꯍꯥꯏ, ꯀꯩꯃꯤ ꯇꯤꯝꯕꯨ ꯍꯥꯏꯅꯤꯡꯉꯥꯏ ꯂꯩꯇꯅ ꯊꯥꯒꯠꯆꯔꯤ, ꯔꯣꯃꯦꯁ ꯒꯣꯜꯃꯩ꯫ ꯑꯇꯩ ꯑꯝꯇ ꯄꯨꯊꯣꯛꯄꯤꯔꯛꯑꯅꯨ, ꯂꯤꯂꯥꯏꯒ ꯀꯩꯃꯤꯒꯇꯪ ꯄꯨꯊꯣꯛꯄꯤꯔꯛꯑꯣ꯫ ꯑꯅꯤꯁꯤꯅꯦ ꯌꯥꯝꯅ ꯅꯨꯡꯉꯥꯏꯕ꯫ ꯑꯅꯤꯁꯤꯅ ꯌꯥꯝꯅ ꯅꯨꯡꯉꯥꯏꯕꯒꯤ ꯍꯥꯏꯖꯕꯅꯤ, ꯋꯥꯔꯧꯕꯤꯔꯣꯏ꯫ ꯍꯣꯏ, ꯋꯥꯔꯧꯖꯗꯦ꯫ ꯑꯗꯨꯝ ꯑꯩꯈꯣꯏꯅ ꯑꯉꯝꯕ ꯑꯇꯩ ꯄꯨꯊꯣꯔꯛꯀꯗꯣꯏꯁꯤꯗꯨ ꯍꯦꯟꯅ ꯍꯦꯟꯅ ꯅꯨꯡꯉꯥꯏꯕ, ꯀꯩꯃꯤꯒ ꯂꯤꯂꯥꯏꯗꯒꯤ ꯍꯦꯟꯅ ꯅꯨꯡꯉꯥꯏꯕ ꯄꯨꯊꯣꯛꯆꯔꯛꯀꯦ, ꯑꯗꯨꯒ ꯀꯩꯃꯤꯒ ꯂꯤꯂꯥꯏꯒꯁꯨ ꯑꯗꯨꯝ ꯂꯦꯞꯇꯅ ꯑꯗꯨꯝ ꯄꯨꯊꯣꯛꯆꯔꯛꯀꯦ꯫ ꯃꯤꯁ ꯁꯣꯅꯝ, ꯀꯩꯃꯤꯗ ꯌꯥꯎꯔꯤꯕ ꯏꯁꯤꯡ ꯆꯥꯎꯕꯒ ꯄꯥꯟꯊꯣꯏꯕꯒꯁꯦ ꯆꯥꯎꯕ ꯁꯨꯡꯍꯦꯟ ꯍꯦꯜꯂꯔꯣꯏꯗ꯭ꯔꯥ? ꯑꯗꯨꯒꯤ ꯃꯇꯥꯡꯗꯨꯃꯗꯤ ꯍꯥꯏꯖꯔꯔꯣꯏꯒꯦ, ꯋꯥꯔꯤ ꯌꯦꯡꯉꯀꯥꯟꯗ ꯑꯣꯏꯅ ꯈꯪꯃꯤꯟꯅꯔꯁꯤ꯫ ꯂꯤꯂꯥꯏꯁꯨ ꯑꯗꯨꯝ ꯊꯥꯒꯠꯄꯤꯔꯛꯎ ꯍꯥꯏꯕꯤꯔꯛꯏ꯫ ꯀꯩꯃꯤ ꯌꯥꯝ ꯅꯨꯡꯉꯥꯏ ꯁꯤꯁꯇꯔ, ꯑꯗꯨꯕꯨ ꯍꯥꯟꯅꯒꯤꯅ ꯍꯦꯜꯂꯤ꯫ ꯑꯗꯨꯝ ꯑꯅꯧꯕꯁꯤꯁꯨ ꯁꯣꯏꯗꯅ ꯅꯨꯡꯉꯥꯏꯔꯛꯀꯅꯤ꯫ ꯍꯥꯞꯄ ꯍꯧꯕꯗ ꯉꯥꯏꯔꯤ, ꯏꯄꯤꯁꯣꯗ ꯑꯃ ꯑꯅꯤ ꯈꯛꯇ ꯉꯥꯏꯔꯤꯕꯒꯤ ꯋꯥꯔꯤꯁꯦ ꯐꯖꯅ ꯂꯧꯁꯤꯟꯗ꯭ꯔꯤꯕꯒꯤꯅꯤ꯫ ꯍꯟꯗꯛ ꯂꯥꯛꯀꯗꯧꯔꯤꯕ ꯁꯤꯖꯟꯁꯦ ꯍꯥꯟꯅꯒꯤ ꯀꯩꯃꯤ ꯁꯤꯖꯟ 1, 2, 3 ꯑꯗꯨꯗꯒꯤ ꯇꯥꯗꯅ ꯅꯨꯡꯉꯥꯏꯒꯅꯤ ꯍꯥꯏꯕꯒꯤ ꯊꯥꯖꯕ ꯂꯩ꯫ ꯑꯗꯣ ꯃꯈꯥ ꯇꯥꯅ ꯌꯦꯡꯕꯤꯌꯨ, ꯁꯨꯡꯁꯣꯏ ꯁꯣꯏꯗꯅ ꯅꯨꯡꯉꯥꯏꯒꯅꯤ꯫ ꯔꯣꯁꯟ ꯁꯤꯡꯍ ꯑꯩꯈꯣꯏꯒꯤ ꯁꯨꯄꯔ ꯆꯦꯠ ꯇꯧꯕꯤꯔꯛꯏ, ꯌꯥꯝꯅ ꯍꯥꯏꯅꯤꯡꯉꯥꯏ ꯂꯩꯇꯅ ꯊꯥꯒꯠꯆꯔꯤ꯫ ꯁꯨꯃꯥꯏꯅ ꯔꯣꯁꯟ ꯁꯤꯡꯍꯅ ꯁꯨꯄꯔ ꯆꯦꯠ ꯇꯧꯔꯛꯄꯒꯤ ꯈꯨꯗꯣꯡꯆꯥꯕꯁꯦ ꯂꯧꯔꯒ ꯃꯌꯥꯝꯒꯤ ꯃꯐꯝꯗ ꯀꯔꯤꯒꯨꯝꯕ ꯑꯝꯇꯪ ꯈꯪꯍꯟꯖꯒꯦ꯫ ꯑꯩꯈꯣꯏꯅ ꯍꯟꯗꯛ ꯑꯩꯈꯣꯏꯒꯤ ꯆꯦꯅꯦꯜꯒꯤ ꯑꯣꯏꯅ ꯃꯦꯝꯕꯔꯁꯤꯞ ꯍꯥꯞꯄꯒꯤ ꯑꯩꯈꯣꯏꯅ ꯑꯦꯅꯥꯎꯟꯁ ꯑꯃ ꯇꯧꯈꯤꯕꯗꯨ ꯃꯌꯥꯝꯅ ꯌꯥꯝꯅ ꯂꯥꯟꯅ ꯂꯧꯕꯤꯕꯁꯨ ꯌꯥꯎꯔꯦ꯫ ꯄꯩꯁꯥ ꯇꯥꯟꯅꯕꯒꯤꯗꯃꯛ ꯁꯦꯟꯗꯥꯟ ꯂꯝꯕꯤꯗ ꯆꯪꯉꯛꯑꯦ ꯍꯥꯏꯅ ꯋꯥꯔꯧꯕꯤꯕ ꯁꯥꯎꯕ ꯃꯌꯥꯝ ꯑꯃ ꯊꯦꯡꯅꯖꯩ꯫ ꯑꯗꯣ ꯂꯥꯟꯅ ꯂꯧꯕꯤꯒꯅꯣ, ꯋꯥꯔꯧꯕꯤꯒꯅꯣ꯫ ꯑꯩꯈꯣꯏꯅ ꯃꯦꯝꯕꯔꯁꯤꯞ ꯑꯣꯏꯔꯛꯏꯁꯦ ꯁꯨꯃꯥꯏꯅ ꯁꯨꯄꯔ ꯆꯦꯠꯇ ꯄꯩꯁꯥ ꯑꯗꯨꯝ ꯀꯥꯞꯄꯤꯔꯛꯄ, ꯑꯗꯩꯗꯤ ꯖꯤꯄꯦ ꯅꯝꯕꯔ ꯄꯤꯕꯤꯔꯛꯑꯣ, ꯃꯇꯦꯡ ꯇꯧꯖꯒꯦ, ꯑꯩꯈꯣꯏꯒꯤ ꯑꯋꯥꯕꯁꯤ ꯎꯕꯤꯔꯒ, ꯑꯩꯈꯣꯏꯕꯨ ꯅꯨꯡꯁꯤꯕꯤꯔꯒ ꯍꯥꯏꯕꯤꯔꯛꯄ ꯑꯩꯈꯣꯏꯒꯤ ꯏꯆꯤꯜ ꯏꯅꯥꯎ ꯃꯌꯥꯝ ꯑꯃ ꯌꯥꯎꯋꯦ꯫ ꯃꯌꯥꯝꯗꯨꯅ ꯑꯗꯨꯃꯥꯏꯅ ꯍꯥꯏꯔꯛꯄꯗꯣ ꯑꯩꯈꯣꯏꯒꯤ ꯖꯤꯄꯦ ꯅꯝꯕꯔꯃꯛ ꯍꯦꯛ ꯄꯤꯕꯗꯤ ꯅꯨꯡꯉꯥꯏꯖꯗꯕ꯫ ꯑꯗꯨꯅ ꯃꯔꯝ ꯑꯣꯏꯔꯀꯥꯟꯗ ꯑꯩꯈꯣꯏꯅ ꯃꯦꯝꯕꯔꯁꯤꯞ ꯍꯥꯞꯄꯁꯦ, ꯃꯦꯝꯕꯔꯁꯤꯞ ꯍꯥꯞꯅꯕꯒꯤꯗꯃꯛꯇ ꯑꯩꯈꯣꯏꯅ ꯁꯦꯝ ꯁꯥꯖꯕꯅꯦꯕ꯫ ꯁꯤꯗꯩꯗ ꯌꯥꯝꯅ ꯂꯥꯟꯅ ꯂꯧꯕꯁꯨ ꯂꯧꯕꯤꯒꯅꯨ꯫ ꯑꯗꯨꯒ ꯃꯦꯝꯕꯔꯁꯤꯞꯇꯅ ꯑꯩꯈꯣꯏꯗ ꯃꯣꯏꯅ ꯃꯇꯦꯡ ꯇꯧꯕꯤꯔꯛꯑꯕꯅꯤꯅ, ꯑꯗꯨꯒꯤ ꯇꯧꯕꯤꯃꯜ ꯎꯠꯄ ꯑꯣꯏꯅ ꯑꯩꯈꯣꯏꯅꯁꯨ ꯃꯣꯏꯗ ꯍꯥꯟꯅ ꯑꯦꯗꯚꯥꯟꯁ ꯑꯣꯏꯅ ꯚꯤꯗꯤꯑꯣꯗꯣ ꯌꯦꯡꯍꯟꯖꯕ ꯈꯨꯗꯣꯡꯆꯥꯕ ꯈꯔꯈꯛ ꯄꯤꯖꯕꯒꯤ ꯋꯥ ꯈꯛꯇꯅꯤ꯫ ꯍꯥꯟꯅ ꯃꯌꯥꯝꯅ ꯌꯦꯡꯕꯤꯔꯤꯕ ꯚꯤꯗꯤꯑꯣꯗꯣ ꯑꯗꯨ ꯑꯗꯨꯝ ꯀꯥꯏꯗꯅ ꯑꯗꯨꯝ ꯌꯦꯡꯒꯅꯤ꯫ ꯃꯌꯥꯝꯒꯤ ꯑꯩꯈꯣꯏꯅ ꯍꯥꯟꯅ ꯇꯧꯔꯤꯕ ꯃꯑꯣꯡꯗꯣ ꯑꯗꯨꯝ ꯀꯥꯏꯗꯕꯤꯗ ꯑꯗꯨꯃꯛ ꯆꯠꯊꯖꯒꯅꯤ꯫ ꯑꯗꯨꯒ ꯃꯦꯝꯕꯔꯁꯤꯞ ꯑꯣꯏꯕꯤꯔꯛꯏꯕ ꯏꯆꯤꯜ ꯏꯅꯥꯎꯁꯤꯡꯗꯨꯒꯤꯗꯤ ꯑꯩꯈꯣꯏꯅ ꯃꯣꯏꯅ ꯇꯧꯕꯤꯔꯛꯄꯒꯤ ꯑꯩꯈꯣꯏ ꯇꯧꯕꯤꯃꯜ ꯎꯠꯄ ꯑꯣꯏꯅ ꯈꯤꯇꯪ ꯍꯥꯟꯅ ꯍꯌꯦꯡ ꯌꯦꯡꯒꯗꯕꯗ, ꯈꯨꯗꯝ ꯑꯣꯏꯅ ꯀꯩꯃꯤ ꯁꯤꯖꯟ 4ꯒꯤ ꯏꯄꯤꯁꯣꯗ 3ꯁꯦ ꯍꯌꯦꯡ ꯌꯦꯡꯒꯅꯤ ꯍꯥꯏꯕ ꯇꯥꯔꯒꯁꯨ, ꯑꯩꯈꯣꯏꯒꯤ ꯃꯦꯝꯕꯔꯁꯤꯞ ꯑꯣꯏꯕꯤꯔꯤꯕ ꯏꯆꯤꯜ ꯏꯅꯥꯎꯁꯤꯡꯗꯤ ꯉꯁꯤ ꯌꯦꯡꯕꯒꯤ ꯈꯨꯗꯣꯡꯆꯥꯕ ꯑꯗꯨ ꯐꯪꯒꯅꯤ꯫ ꯑꯗꯨ ꯈꯛꯇꯅꯤ, ꯑꯍꯣꯡꯕ ꯀꯔꯤꯝꯇ ꯂꯩꯇꯦ꯫ ꯁꯤꯗ ꯌꯥꯝ ꯍꯦꯟꯅ ꯂꯥꯟꯅꯁꯨ ꯂꯧꯕꯤꯒꯅꯨ꯫ ꯑꯗꯨꯒ ꯃꯦꯝꯕꯔꯁꯤꯞ ꯑꯣꯏꯕ ꯃꯇꯝꯗ ꯀꯔꯤꯃꯠꯇ ꯆꯪꯗꯦ꯫ ꯑꯩꯈꯣꯏꯅ ꯑꯍꯨꯝ ꯊꯣꯛꯅ ꯀꯦꯇꯦꯒꯣꯔꯤ ꯑꯍꯨꯝ ꯊꯝꯖꯕꯅꯤ, ꯁꯤꯜꯚꯔ ꯍꯥꯏꯕ ꯑꯃ, ꯒꯣꯜ ꯍꯥꯏꯕ ꯑꯃ, VIP ꯍꯥꯏꯕ ꯑꯃ꯫ ꯑꯗꯨꯒ ꯁꯤꯜꯚꯔꯗ ꯂꯩꯔꯤꯁꯦ ꯊꯥ ꯑꯃꯗ ꯑꯩꯈꯣꯏꯅ 59 ꯔꯨꯄꯤꯁ ꯈꯛꯇꯅꯤ, ꯑꯗꯨꯒ ꯒꯣꯜꯗꯅ 89 ꯈꯛꯇꯅꯤ, ꯑꯗꯨꯒ VIPꯗꯅ 159꯫ ꯁꯤ ꯈꯛꯇꯅꯤ, ꯑꯌꯥꯝꯕ ꯄꯩꯁꯥ ꯅꯠꯇꯦ꯫ ꯑꯗꯨꯝ ꯃꯌꯥꯝꯅ ꯅꯨꯡꯁꯤꯕꯤꯔꯛꯑꯒ ꯃꯦꯝꯕꯔꯁꯤꯞ ꯑꯣꯏꯕꯤꯌꯨ꯫ ꯑꯗꯨꯒ ꯑꯣꯏꯔꯣꯏꯒꯦ, ꯄꯩꯁꯥ ꯂꯩꯇꯦꯅ ꯍꯥꯏꯕ ꯇꯥꯔꯒꯁꯨ ꯀꯩꯁꯨ ꯑꯀꯥꯏꯕ ꯂꯩꯇꯦ꯫ ꯑꯩꯈꯣꯏꯒꯤꯗꯤ ꯑꯩꯈꯣꯏꯒꯤ ꯁꯕꯁꯀ꯭ꯔꯥꯏꯕꯔ ꯉꯥꯛꯇꯅꯤ, ꯑꯩꯈꯣꯏꯒꯤ ꯂꯤꯁꯅꯔ ꯉꯥꯛꯇꯅꯤ, ꯏꯆꯤꯜ ꯏꯅꯥꯎ ꯉꯥꯛꯇꯅꯤ, ꯂꯣꯏꯅ ꯅꯨꯡꯁꯤꯖꯩ꯫ ꯑꯗꯨꯅ ꯃꯌꯥꯝꯒꯤ ꯀꯥꯏꯗꯅꯕ ꯑꯩꯈꯣꯏꯅ ꯍꯥꯟꯅ ꯍꯥꯞꯄ ꯚꯤꯗꯤꯑꯣꯒꯤ ꯆꯥꯡꯗꯣ ꯑꯗꯨꯝ ꯍꯥꯞꯆꯒꯅꯤ꯫ ꯇꯧꯕꯇꯕꯨ ꯖꯤꯄꯦ ꯅꯝꯕꯔ ꯄꯤꯕꯤꯔꯛꯎ ꯈꯣꯠꯂꯨ ꯍꯥꯏꯕꯗꯣ, ꯑꯗꯨꯗꯨꯒꯤ ꯃꯍꯨꯠ ꯑꯩꯈꯣꯏꯅ ꯃꯦꯝꯕꯔꯁꯤꯞ ꯑꯣꯏꯍꯟꯖꯕ ꯈꯛꯇꯅꯤ꯫ ꯃꯁꯤꯗ ꯑꯣꯏꯕꯤꯔꯣꯏꯒꯦ ꯍꯥꯏꯕ ꯀꯩꯁꯨ ꯀꯥꯏꯕ ꯂꯩꯇꯦ꯫ ꯑꯗꯨꯒ ꯃꯦꯝꯕꯔꯁꯤꯞ ꯑꯣꯏꯒꯦ ꯍꯥꯏꯔꯒꯅ ꯑꯩꯈꯣꯏꯒꯤꯗꯤ ꯍꯦꯟꯅ ꯂꯥꯏꯕꯛ ꯐꯕꯅꯤ, ꯑꯩꯈꯣꯏꯒꯤ ꯍꯦꯟꯅ ꯑꯐꯕꯅꯤ ꯍꯥꯏꯇꯥꯔꯦ꯫ ꯃꯦꯝꯕꯔꯁꯤꯞ ꯑꯣꯏꯕꯤꯔꯛꯄ ꯏꯆꯤꯜ ꯏꯅꯥꯎꯁꯤꯡꯕꯨꯁꯨ ꯊꯥꯒꯠꯆꯔꯤ꯫ ꯍꯧꯖꯤꯛꯀꯤ ꯑꯣꯏꯅ ꯑꯩꯈꯣꯏ ꯃꯦꯝꯕꯔꯁꯤꯞ ꯑꯣꯏꯕꯤꯔꯛꯄ, ꯖꯣꯏꯟ ꯇꯧꯁꯟꯕꯤꯔꯛꯄ ꯃꯤ ꯌꯥꯎꯔꯦ꯫ ꯔꯣꯃꯤꯇꯥ ꯊꯥꯡꯖꯝ ꯑꯅ ꯑꯃ ꯇꯧꯕꯤꯔꯛꯏ꯫ ꯑꯗꯨꯕꯨ ꯔꯣꯃꯤꯇꯥ ꯊꯥꯡꯖꯝ ꯍꯥꯏꯁꯦ ꯑꯩꯉꯣꯟꯗꯒꯤ ꯁꯦꯅꯤꯌꯔ ꯑꯣꯏꯔꯝꯗꯣꯏꯔꯥ, ꯖꯨꯅꯤꯌꯔ ꯑꯣꯏꯔꯝꯗꯣꯏꯔꯥ, ꯑꯗꯣ ꯑꯩ ꯈꯪꯗ꯭ꯔꯦ, ꯌꯨꯖꯔ ꯅꯦꯝꯁꯤꯗ ꯈꯛꯇꯪ ꯈꯪꯖꯕꯅꯦ꯫ ꯑꯗꯨꯒ ꯑꯩꯅ ꯁꯦꯅꯤꯌꯔ ꯑꯣꯏꯕꯤꯔꯝꯃꯒꯁꯨ ꯋꯥꯔꯧꯕꯤꯒꯅꯨ, ꯑꯗꯨꯒ ꯖꯨꯅꯤꯌꯔ ꯑꯣꯏꯔꯝꯃꯒꯁꯨ ꯑꯗꯨꯃꯗꯤ ꯑꯩ ꯈꯪꯖꯗ꯭ꯔꯦ꯫ ꯃꯤꯡ ꯑꯣꯏꯅ ꯃꯌꯥꯝꯒꯤ ꯃꯃꯥꯡꯗ ꯄꯟꯖꯔꯕꯗ ꯔꯣꯃꯤꯇꯥ ꯊꯥꯡꯖꯝ, ꯑꯗꯨꯒ ꯑꯃꯅ ꯕꯤꯖꯣꯏ ꯅꯤꯡꯊꯧꯖꯝ ꯍꯥꯏꯕ ꯑꯃꯒ ꯑꯩꯈꯣꯏꯒꯤ ꯃꯦꯝꯕꯔꯁꯤꯞꯁꯤꯗ ꯖꯣꯏꯟ ꯇꯧꯕꯤꯔꯛꯑꯦ꯫ ꯑꯗꯨꯁꯨ ꯆꯞ ꯃꯥꯟꯅꯅ ꯕꯤꯖꯣꯏ ꯅꯤꯡꯊꯧꯖꯝ ꯍꯥꯏꯔꯤꯁꯤꯁꯨ ꯑꯩꯅ ꯁꯦꯅꯤꯌꯔꯔꯥ ꯖꯨꯅꯤꯌꯔꯔꯥ ꯍꯥꯏꯕꯗꯨꯃ ꯈꯪꯖꯗ꯭ꯔꯦ꯫ ꯑꯗꯨꯕꯨ ꯄꯨꯄꯨ ꯐꯣꯛ ꯇꯤꯚꯤꯕꯨ ꯁꯞꯄꯣꯔꯠ ꯇꯧꯕꯤꯕꯒꯤꯗꯃꯛꯇꯗꯤ ꯑꯩꯈꯣꯏꯒꯤ ꯏꯆꯤꯜ ꯏꯅꯥꯎ ꯑꯅꯤꯁꯤ ꯍꯥꯏꯅꯤꯡꯉꯥꯏ ꯂꯩꯇꯅ ꯊꯥꯒꯠꯆꯔꯤ꯫ ꯌꯥꯝꯅ ꯍꯔꯥꯎꯕ, ꯅꯨꯡꯁꯤꯕ, ꯅꯨꯡꯉꯥꯏꯕꯗꯣ ꯄꯨꯄꯨ ꯐꯣꯛ ꯇꯤꯚꯤꯒꯤ ꯃꯥꯏꯀꯩꯗꯒꯤ ꯐꯣꯡꯗꯣꯛꯆꯔꯤ꯫ ꯑꯗꯨꯝ ꯑꯩꯈꯣꯏꯒꯤ ꯏꯆꯤꯜ ꯏꯅꯥꯎꯁꯤꯡꯅ ꯃꯦꯝꯕꯔꯁꯤꯞ ꯑꯣꯏꯕꯤꯔꯛꯄꯒꯤꯗꯃꯛꯇ ꯑꯗꯣꯝꯒꯤ ꯇꯧꯕꯤꯃꯜ ꯎꯠꯄ ꯑꯣꯏꯅ ꯑꯗꯣꯝꯒꯤ ꯈꯨꯗꯣꯡꯆꯥꯕꯁꯨ ꯑꯗꯨꯝ ꯄꯤꯖꯔꯛꯀꯦ꯫ ꯍꯥꯏ ꯁꯣꯅꯝ ꯆꯤꯡꯁꯦꯜ, ꯍꯜꯂꯣ꯫ ꯆꯦ, ꯋꯥꯔꯤ ꯅꯨꯡꯉꯥꯏꯍꯜꯂꯁꯤ꯫ ꯍꯣꯏ, ꯌꯥꯝꯅ ꯅꯨꯡꯉꯥꯏꯍꯜꯂꯛꯀꯦ꯫ ꯏꯆꯦ, ꯏꯁꯤꯡ ꯊꯛꯄꯗ ꯀꯩ ꯑꯣꯟꯈꯤꯕꯒꯤ ꯋꯥꯔꯤꯗꯣ ꯀꯩ ꯃꯃꯤꯡ ꯀꯧꯒꯦ? ꯀꯩ ꯑꯣꯟꯕꯤ, ꯀꯩ ꯑꯣꯟꯕꯤꯅ ꯂꯩꯈꯤꯕꯅꯦ ꯑꯗꯨꯗꯣ꯫ ꯀꯩꯃꯤ ꯍꯧꯖꯤꯛꯁꯨ ꯅꯨꯡꯉꯥꯏ꯫ ꯍꯣꯏ, ꯑꯗꯨꯅꯦ, ꯑꯗꯨꯃꯛ ꯂꯦꯞꯇꯅ ꯌꯦꯡꯕꯤꯌꯣ, ꯁꯨꯡꯁꯣꯏ ꯁꯣꯏꯗꯅ ꯑꯗꯨꯝ ꯅꯨꯡꯉꯥꯏꯒꯅꯤ꯫ ꯃꯤꯅꯠ ꯈꯔ ꯈꯔ ꯁꯥꯡꯅ ꯍꯥꯞꯄꯤꯔꯛꯑꯣ ꯁꯤꯁꯇꯔ꯫ ꯂꯤꯂꯥꯏꯁꯨ ꯀꯩꯃꯤꯁꯨ ꯐꯨꯜ ꯁꯞꯄꯣꯔꯠ ꯁꯤꯁꯇꯔ, ꯁꯨꯟꯗꯔ ꯈꯥꯏꯗꯦꯝ꯫ ꯍꯣꯏ, ꯁꯨꯡꯁꯣꯏ ꯁꯣꯏꯗꯅ ꯑꯗꯨꯝ ꯃꯌꯥꯝꯒꯤ ꯄꯦꯟꯅꯕ ꯍꯣꯠꯅꯖꯔꯛꯀꯦ, ꯑꯗꯨꯝ ꯍꯥꯞꯆꯔꯛꯀꯦ, ꯑꯗꯨꯝ ꯌꯦꯡꯕꯤꯔꯝꯃꯣ꯫ ꯍꯥꯏ ꯁꯤꯁꯇꯔ, ꯅꯨꯡꯉꯥꯏꯔꯤꯕ꯭ꯔꯥ? ꯅꯨꯡꯉꯥꯏꯔꯤꯌꯦ꯫ ꯊꯥꯒꯠꯆꯔꯤ ꯁꯤꯁꯇꯔ, welcome. ꯍꯥꯏ, ꯋꯥꯔꯤ ꯅꯨꯡꯉꯥꯏꯍꯜꯂꯨ꯫ ꯍꯣꯏ, ꯁꯨꯡꯁꯣꯏ ꯁꯣꯏꯗꯅ ꯅꯨꯡꯉꯥꯏꯍꯟꯖꯔꯛꯀꯦ꯫ ꯆꯤꯆꯦ ꯀꯝꯗꯧꯔꯤ? ꯌꯥꯝꯅ ꯅꯨꯡꯉꯥꯏꯖꯔꯤ꯫ ꯑꯩꯒꯤ ꯋꯥꯈꯜꯗ ꯑꯩꯈꯣꯏꯒꯤ ꯂꯥꯏꯚ ꯁ꯭ꯇ꯭ꯔꯤꯃꯤꯡꯁꯤꯗ ꯆꯪꯕꯤꯔꯛꯏꯁꯤꯡꯁꯦ ꯑꯩꯈꯣꯏꯒꯤ ꯑꯁꯦꯡꯕ ꯐꯦꯟ ꯉꯥꯛꯇꯅꯦ ꯍꯥꯏꯅ ꯂꯧꯖꯩ꯫ ꯌꯥꯝꯅ ꯅꯨꯡꯁꯤꯕꯤꯕ, ꯑꯗꯨꯝ ꯇꯣꯏꯅ ꯎꯕ ꯌꯨꯖꯔ ꯅꯦꯝ ꯃꯌꯥꯝ ꯑꯃꯁꯨ ꯌꯥꯎꯋꯦ꯫ ꯑꯗꯨꯝ ꯑꯩꯈꯣꯏꯒꯤ ꯚꯤꯗꯤꯑꯣ ꯈꯨꯗꯤꯡ, ꯂꯥꯏꯚ ꯁ꯭ꯇ꯭ꯔꯤꯃꯤꯡ ꯈꯨꯗꯤꯡ ꯁꯞꯄꯣꯔꯠ ꯇꯧꯕꯤꯔꯒ ꯀꯃꯦꯟ ꯑꯗꯨꯝ ꯇꯧꯔꯛꯄ꯫ ꯑꯗꯣ ꯃꯤꯡ ꯑꯣꯏꯅ ꯑꯃꯃꯝꯇꯪ ꯄꯟꯕ ꯉꯝꯗ꯭ꯔꯒꯁꯨ ꯂꯣꯏꯅꯃꯛ, ꯆꯪꯕꯤꯔꯛꯂꯤꯕ ꯈꯨꯗꯤꯡꯃꯛ, ꯑꯩꯈꯣꯏꯕꯨ ꯁꯞꯄꯣꯔꯠ ꯇꯧꯕꯤꯔꯤꯕ ꯈꯨꯗꯤꯡꯃꯛ ꯊꯥꯒꯠꯆꯔꯤ ꯍꯥꯏꯕ ꯋꯥꯐꯝꯁꯤꯃꯒ ꯊꯝꯖꯒꯦ꯫ ꯑꯩꯒꯤ ꯃꯤꯡꯗꯤ ꯄꯟꯊꯣꯔꯛꯇꯦ, ꯑꯩꯒꯤꯗꯤ ꯍꯥꯏꯕꯤꯔꯛꯇꯦ ꯍꯥꯏꯕꯒꯤ ꯂꯥꯟꯅ ꯂꯧꯕ, ꯋꯥꯔꯧꯕꯁꯨ ꯇꯧꯕꯤꯒꯅꯨ꯫ ꯑꯩꯈꯣꯏꯒꯤꯗꯤ ꯆꯞ ꯃꯥꯟꯅꯅ ꯅꯨꯡꯁꯤ, ꯑꯩꯈꯣꯏꯒꯤ ꯐꯦꯟ ꯉꯥꯛꯇꯅꯤ, ꯑꯩꯈꯣꯏꯒꯤ ꯁꯕꯁꯀ꯭ꯔꯥꯏꯕꯔ ꯉꯥꯛꯇꯅꯤ, ꯑꯩꯈꯣꯏꯒꯤ ꯏꯆꯤꯟ ꯏꯅꯥꯎ ꯉꯥꯛꯇꯅꯤ ꯍꯥꯏꯅ ꯂꯧꯖꯩ꯫ ꯄꯥꯟꯊꯣꯏꯕꯗꯣ ꯌꯥꯝ ꯅꯨꯡꯁꯤꯌꯦ, ꯁꯨꯔꯦꯁ ꯁꯥꯏꯈꯣꯝ꯫ ꯍꯣꯏ, ꯑꯗꯨꯝ ꯅꯨꯡꯁꯤꯕꯤꯌꯨ꯫ ꯁꯤꯁꯇꯔ ꯅꯨꯡꯉꯥꯏꯔꯤꯕ꯭ꯔꯥ? ꯍꯣꯏ, ꯅꯨꯡꯉꯥꯏꯖꯔꯤꯌꯦ꯫ ꯀꯩꯃꯤ ꯃꯩ ꯇꯥꯔꯦꯍꯦ꯫ ꯃꯌꯥꯝ ꯍꯦꯟꯅ ꯍꯦꯟꯅ ꯅꯨꯡꯉꯥꯏꯍꯜꯂꯛꯀꯦ꯫ ꯃꯅꯤꯄꯨꯔꯒꯤ ꯑꯣꯏꯅ ꯔꯦꯡꯛ ꯅꯝꯕꯔ 1 ꯇꯥꯔꯛꯄ ꯑꯣꯏꯔꯣ, ꯀꯥꯔꯇꯨꯟ ꯁ꯭ꯇꯣꯔꯤ ꯆꯦ ꯁꯣꯅꯝꯁꯦ ꯅꯨꯡꯁꯤ꯫ ꯑꯣꯀꯦ꯫ ꯍꯣꯏ, ꯍꯣꯏ, ꯑꯗꯣꯝꯒꯤ ꯕꯣꯔꯗꯒꯤ ꯇꯥꯔꯛꯄ ꯑꯣꯏꯖꯔꯒꯦ꯫ ꯑꯩꯈꯣꯏ ꯑꯗꯨꯕꯨ ꯀꯝꯄꯤꯇꯤꯁꯟ ꯂꯩꯖꯗꯦ, ꯃꯉꯣꯟꯗꯒꯤ ꯍꯦꯟꯗꯕ ꯌꯥꯗꯦ ꯈꯣꯠꯇꯦ ꯍꯥꯏꯕꯒꯤ ꯋꯥꯈꯜꯁꯨ ꯂꯩꯖꯗꯦ꯫ ꯑꯩꯈꯣꯏꯒꯤꯗꯤ ꯏꯆꯝ ꯆꯝ ꯑꯩꯈꯣꯏ ꯑꯗꯨꯝ ꯃꯌꯥꯝꯅ ꯌꯦꯡꯕ ꯌꯥꯅꯕ ꯑꯩꯈꯣꯏꯅ ꯍꯣꯠꯅꯖꯔꯤꯕ ꯈꯔꯁꯤꯅ ꯃꯌꯥꯝꯅ ꯄꯦꯟꯕꯤꯅꯕ ꯑꯩꯈꯣꯏꯒꯤꯁꯨ ꯕꯦꯁ ꯂꯦꯚꯦꯜꯗ ꯑꯉꯝꯕ ꯆꯥꯡꯗ ꯑꯗꯨꯝ ꯍꯥꯞꯆꯕꯅꯤ꯫ ꯑꯩꯈꯣꯏ ꯀꯝꯄꯤꯇꯤꯁꯟ ꯇꯧꯕꯁꯨ ꯂꯩꯖꯗꯦ꯫ ꯃꯌꯥꯝꯅ ꯑꯗꯨꯝ ꯅꯨꯡꯁꯤꯕꯤꯔꯣ, ꯅꯨꯡꯁꯤꯕꯗꯒꯤ ꯍꯦꯟꯅ ꯍꯦꯟꯅ ꯂꯦꯞꯇꯅ ꯑꯅꯥ ꯑꯌꯦꯛ ꯌꯥꯎꯗꯅ ꯃꯌꯥꯝꯒꯤ ꯑꯗꯨꯝ ꯂꯣꯏꯅꯔꯒ ꯃꯌꯥꯝꯒ ꯁꯨꯃꯥꯏꯅ ꯇꯨꯡ ꯀꯣꯏꯅ ꯂꯩꯕ ꯉꯝꯕꯗꯤ ꯑꯣꯏꯖꯒꯦ꯫ ꯀꯩꯃꯤ ꯂꯥꯏ ꯉꯥꯏꯕꯗ ꯋꯥꯔꯦꯗ꯫ ꯉꯥꯏꯕꯤꯔꯝꯃꯣ꯫ ꯂꯤꯖꯦꯟ ꯄ꯭ꯂꯦꯌꯔ, ꯊꯥꯒꯠꯆꯔꯤ ꯅꯨꯡꯁꯤꯕꯤꯕꯒꯤꯅꯤ꯫ ꯆꯦꯒꯤ ꯈꯣꯟꯖꯦꯜꯁꯦ ꯇꯥꯕ ꯌꯥꯝ ꯅꯨꯡꯉꯥꯏ, ꯌꯥꯝꯅꯁꯨ ꯅꯨꯡꯁꯤꯌꯦ ꯍꯥꯏꯕꯤꯔꯛꯏ꯫ Thank you. ꯑꯩꯗꯤ ꯌꯨꯇ꯭ꯌꯨꯕ ꯑꯦꯀꯥꯎꯟ ꯑꯅꯤꯗꯒꯤꯅꯤ ꯁꯞꯄꯣꯔꯠ ꯇꯧꯔꯤꯁꯦ꯫ ꯊꯥꯒꯠꯆꯔꯤ, ꯊꯥꯒꯠꯆꯔꯤ, ꯑꯗꯨꯃꯛ ꯇꯧꯕꯤꯌꯨ꯫ ꯇꯧꯔꯨ ꯇꯧꯔꯨ ꯈꯨꯗꯤꯡꯗ ꯃꯥꯏ ꯄꯥꯛꯄ ꯑꯣꯏꯌꯨꯀꯣ ꯁꯣꯅꯝ꯫ ꯁꯦꯔꯥꯝ ꯄꯨꯁꯄꯥ, ꯍꯣꯏ, ꯑꯣꯏꯖꯒꯦ꯫ ꯑꯗꯨꯃꯛ ꯃꯌꯥꯝꯒꯤ ꯕꯣꯔꯗꯒꯤ ꯃꯥꯏ ꯄꯥꯛꯇꯅ ꯃꯌꯥꯝꯒ ꯇꯨꯡ ꯀꯣꯏꯅ ꯂꯦꯞꯇꯅ ꯑꯗꯨꯝ ꯂꯣꯏꯅꯕ, ꯃꯌꯥꯝꯒꯤ ꯁꯦꯕꯥ ꯇꯧꯕ ꯉꯝꯕ ꯑꯣꯏꯖꯒꯦ꯫ ꯁꯤꯁꯇꯔꯁꯦ ꯀꯩ ꯂꯝꯗꯒꯤꯅꯣ? ꯑꯩ ꯀꯩꯅꯧꯗꯒꯤꯅꯤ꯫ ꯍꯥꯏ ꯁꯣꯅꯝ, ꯍꯜꯂꯣ꯫ ꯆꯦ, ꯑꯗꯣ ꯀꯩꯃꯤꯁꯦ ꯅꯨꯃꯤꯠ ꯀꯌꯥꯅꯤ ꯂꯩꯔꯒ ꯊꯥꯒꯠꯀꯦ? ꯑꯩꯈꯣꯏ ꯅꯨꯃꯤꯠꯁꯦ ꯍꯌꯦꯡꯒꯤ ꯃꯊꯪꯁꯤꯗ ꯍꯥꯞꯆꯔꯛꯀꯦ, ꯗꯦꯠ 27ꯗ꯫ ꯀꯩꯃꯤ ꯊꯥꯒꯠꯄꯤꯔꯛꯄꯁꯦ ꯌꯥꯝ ꯅꯨꯡꯉꯥꯏꯖꯩ꯫ ꯃꯇꯝ ꯄꯨꯝꯅꯃꯛꯇ ꯄꯨꯕꯣꯛ ꯐꯣꯛ ꯇꯤꯚꯤꯕꯨ ꯑꯅꯥ ꯑꯌꯦꯛ ꯌꯥꯎꯗꯅ ꯃꯤꯌꯥꯝꯒꯤ ꯁꯦꯕꯥ ꯇꯧꯕ ꯉꯝꯕ ꯑꯣꯏꯕꯤꯌꯨ꯫ ꯔꯥꯙꯦꯁꯅꯥ ꯀꯣꯟꯁꯝ, ꯍꯣꯏ, ꯑꯗꯣꯝꯒꯤ ꯕꯣꯔꯗꯒꯤ ꯑꯩꯈꯣꯏ ꯑꯅꯥ ꯑꯌꯦꯛ ꯌꯥꯎꯗꯅ ꯃꯌꯥꯝꯒꯤ ꯁꯦꯕꯥ ꯇꯧꯕ ꯉꯝꯕ ꯑꯣꯏꯖꯒꯦ꯫ ꯁꯣꯅꯝ, ꯄ꯭ꯂꯤꯖ, ꯈꯪꯉꯤ ꯈꯪꯗꯦꯗꯨꯗꯪ ꯍꯥꯏꯕꯤꯌꯣ, ꯃꯤꯡ ꯄꯟꯗ꯭ꯔꯁꯨ꯫ ꯀꯩꯕꯨꯅꯣ, ꯆꯤꯡꯁꯦꯜ? ꯆꯦ ꯅꯨꯡꯉꯥꯏꯔꯤꯕ꯭ꯔꯥ? ꯅꯨꯡꯉꯥꯏꯔꯤꯌꯦ꯫ ꯉꯥꯟꯕ ꯑꯉꯧ ꯃꯩꯇꯩ, ꯊꯥꯒꯠꯆꯔꯤ꯫ ꯑꯅꯤꯁ, ꯊꯥꯒꯠꯆꯔꯤ, ꯊꯥꯒꯠꯆꯔꯤ꯫ ꯂꯤꯖꯦꯟ ꯄ꯭ꯂꯦꯌꯔ, ꯍꯣꯏ, ꯌꯥꯏ, ꯀꯩꯁꯨ ꯀꯥꯏꯗꯦ, ꯂꯥꯛꯑꯣ꯫ ꯄꯥꯟꯊꯣꯏꯕ ꯀ꯭ꯂꯥꯁ ꯀꯌꯥ ꯀꯥꯔꯒꯦ? ꯄꯥꯟꯊꯣꯏꯕꯗꯣ ꯀ꯭ꯂꯥꯁ KG ꯀꯥꯔꯦ꯫ ꯀꯩꯃꯤ ꯁꯠ ꯁꯠ ꯊꯥꯒꯠꯂꯛꯎ꯫ ꯍꯣꯏ, ꯊꯥꯒꯠꯅꯕ ꯀꯟꯅ ꯁꯦꯝꯃꯤ꯫ ꯑꯩꯗꯤ ꯀꯩꯃꯤꯗꯣ ꯌꯥꯝ ꯅꯨꯡꯁꯤ꯫ ꯍꯣꯏ, ꯑꯗꯨꯝ ꯅꯨꯡꯁꯤꯕꯤꯌꯣ꯫ TG production. ꯊꯥꯒꯠꯆꯔꯤ, ꯊꯥꯒꯠꯆꯔꯤ꯫ ꯑꯥꯏ ꯂꯚ ꯌꯨ ꯃꯆꯦ, ꯔꯤꯄ꯭ꯂꯥꯏ ꯇꯧꯕꯤꯔꯛꯎ꯫ ꯃꯆꯦ ꯅꯅꯥꯎꯃꯛꯅꯤ ꯈꯟꯕꯤꯔꯒ, ꯀ꯭ꯌꯨꯠ ꯀꯦꯂꯤ ꯋꯤꯂꯤꯌꯝ꯫ ꯑꯥꯏ ꯂꯚ ꯌꯨ ꯇꯨ꯫ ꯍꯣꯏ, ꯑꯩ ꯁꯤꯗ ꯌꯥꯎꯕꯤꯔꯤꯕ ꯑꯩꯈꯣꯏꯒꯤ ꯁꯕꯁꯀ꯭ꯔꯥꯏꯕꯔ ꯑꯗꯨꯒ ꯂꯤꯁꯅꯔ ꯈꯨꯗꯤꯡꯃꯛ ꯑꯩꯈꯣꯏ ꯏꯆꯤꯜ ꯏꯅꯥꯎ ꯉꯥꯛꯇꯅꯦ ꯍꯥꯏꯅ ꯈꯟꯖꯩ, ꯑꯩꯒꯤ ꯏꯅꯥꯎꯃꯛꯅꯦꯅ ꯈꯟꯖꯩ꯫ ꯑꯗꯨꯒ ꯑꯩꯒꯤ ꯁꯦꯅꯤꯌꯔꯁꯤꯡꯁꯨ ꯑꯩꯒꯤ ꯏꯆꯦ ꯅꯠꯇ꯭ꯔ ꯗꯗꯥ, ꯑꯩ ꯂꯣꯏꯅ ꯏꯆꯤꯜ ꯏꯅꯥꯎ ꯉꯥꯛꯇꯅꯦ ꯍꯥꯏꯅ ꯈꯟꯖꯩ꯫ ꯁꯒꯣꯜ ꯃꯤꯗꯨ ꯍꯨꯏꯃꯤ ꯑꯗꯨꯝ ꯑꯣꯟꯈꯤꯗꯣꯏꯔꯥ? ꯍꯣꯏ, ꯑꯗꯨ ꯌꯦꯡꯉꯒ ꯈꯪꯃꯤꯟꯅꯔꯁꯦ꯫ ꯗꯥ ꯃꯉꯥꯜ ꯒꯨꯔꯨꯃꯌꯨꯝꯗꯣ ꯈꯪꯕ꯭ꯔꯥ ꯍꯪꯖꯕꯅꯦ, ꯁꯣꯅꯝ꯫ ꯆꯤꯡꯁꯦꯜ, ꯗꯥ ꯃꯉꯥꯜ ꯑꯩꯈꯣꯏ ꯀꯣꯂꯦꯖ ꯇꯝꯃꯤꯟꯅꯔꯛꯑꯦ꯫ ꯀꯩꯃꯤ ꯍꯧꯖꯤꯛ ꯁꯦꯝꯂꯤꯕ ꯃꯥꯜꯂꯤ꯫ ꯀꯩꯃꯤ ꯁꯦꯝꯃꯤꯌꯦ꯫ ꯆꯤꯆꯦ, ꯀꯩꯃꯤ ꯎꯗ꯭ꯔꯤꯁꯦ ꯂꯩꯇ꯭ꯔꯣ? ꯀꯩꯃꯤ ꯂꯩꯌꯦ꯫ ꯄꯥꯟꯊꯣꯏꯕꯤ ꯈꯣꯟꯖꯦꯜꯗꯣ ꯑꯗꯨꯝ ꯇꯥꯅꯤꯡꯉꯤ꯫ ꯑꯗꯨꯝ ꯌꯥꯎꯔꯛꯀꯅꯤ, ꯏꯄꯤꯁꯣꯗ ꯈꯨꯗꯤꯡ ꯑꯗꯨꯝ ꯄꯥꯟꯊꯣꯏꯕꯒꯤ ꯑꯗꯨꯝ ꯇꯥꯕꯤꯔꯣ꯫ ꯄꯥꯟꯊꯣꯏꯕꯒꯤ ꯃꯤꯡ ꯑꯝꯇ ꯍꯥꯏꯕꯤꯌꯨ꯫ ꯄꯥꯟꯊꯣꯏꯕꯒꯤ ꯃꯤꯡꯁꯦ, ꯃꯃꯤꯡ ꯑꯁꯦꯡꯕ ꯂꯝꯖꯤꯡꯕ ꯀꯧꯏ꯫ ꯑꯗꯨꯕꯨ ꯂꯝꯖꯤꯡꯕꯁꯦ ꯃꯥꯒꯤ ꯀꯩꯅꯣ ꯑꯣꯏꯅ ꯂꯩ, ꯁꯥꯔꯇꯤꯐꯤꯀꯦꯠ ꯅꯦꯝ ꯑꯣꯏꯅ ꯂꯩ꯫ ꯑꯗꯨ ꯃꯌꯥꯝꯅ ꯑꯗꯨꯝ ꯇꯣꯟꯗꯣꯟ, ꯇꯣꯟꯗꯣꯟ, ꯇꯣꯟꯗꯣꯟ ꯑꯅ ꯑꯗꯨꯝ ꯀꯧꯅꯔꯦ ꯄꯥꯟꯊꯣꯏꯕꯒꯤ ꯃꯃꯤꯡꯁꯦ꯫ ꯑꯣ, thank you ꯆꯦ꯫ Welcome ꯆꯤꯡꯁꯦꯜ꯫ ꯀꯃꯦꯟ ꯁꯨꯅ ꯄꯥꯔꯛꯇꯕꯒꯤ ꯃꯤ ꯁꯥꯎꯅꯔꯛꯇꯧꯔꯦ ꯆꯤꯆꯦ꯫ ꯑꯩ ꯎꯕꯒꯗꯤ ꯑꯗꯨꯝ ꯄꯥꯏꯌꯦꯕꯀꯣ, ꯑꯗꯨ ꯍꯟꯖꯟ ꯍꯟꯖꯟ ꯃꯌꯥꯝ ꯄꯤꯔꯛꯄ, ꯑꯗꯨ CTG production emoji ꯉꯥꯛꯇ ꯄꯤꯔꯛꯏꯁꯦ, ꯑꯩ ꯀꯩ ꯔꯤꯄ꯭ꯂꯥꯏ ꯄꯤꯗꯣꯏꯅꯣ ꯈꯪꯗ꯭ꯔꯦ꯫ ꯑꯗꯨꯝ ꯑꯩ ꯊꯥꯒꯠꯆꯔꯤ ꯍꯥꯏꯕ ꯋꯥꯐꯝꯁꯤꯃꯗꯤ ꯊꯝꯃꯦ, ꯑꯗꯨꯒ ꯑꯩꯅ ꯑꯎꯕ ꯀꯃꯦꯟꯈꯩꯗꯤ ꯑꯗꯨꯝ ꯄꯥꯖꯔꯛꯀꯦ, ꯑꯗꯨꯒ ꯎꯗꯗꯅ ꯄꯥꯗꯕ ꯌꯥꯎꯔꯒꯁꯨ ꯃꯌꯥꯝ ꯋꯥꯔꯧꯕꯤꯒꯅꯨ꯫ ꯀꯩꯃꯤ ꯃꯦꯀꯤꯡ ꯇꯧꯕꯗꯣ ꯑꯝꯇ ꯎꯍꯟꯕꯤꯔꯛꯑꯣ ꯁꯤꯁꯇꯔ, ꯄ꯭ꯂꯤꯖ꯫ ꯑꯗꯣ ꯑꯩ ꯃꯊꯪꯗ ꯎꯍꯟꯖꯔꯛꯀꯦ, ꯉꯁꯤꯗꯤ ꯈꯤꯇꯪ ꯈꯨꯗꯣꯡ ꯆꯥꯒꯗꯕ ꯃꯥꯟꯗ꯭ꯔꯦ꯫ ꯍꯟꯗꯛꯇꯤ ꯑꯥꯔꯇꯤꯁ ꯑꯅꯧꯕ ꯈꯔ ꯌꯥꯎꯕ ꯃꯥꯜꯂꯤ꯫ ꯑꯥꯔꯇꯤꯁ ꯑꯅꯧꯕ ꯑꯃꯠꯇ ꯌꯥꯎꯗꯦ, ꯑꯩꯈꯣꯏ ꯍꯥꯟꯅꯒꯤꯗꯣ ꯈꯛꯇꯅꯤ, ꯑꯗꯨꯝ ꯑꯅꯧꯕ ꯑꯃꯠꯇ ꯌꯥꯎꯗꯦ꯫ ꯏꯆꯟ ꯁꯣꯅꯝꯁꯨ ꯄꯨꯕꯨ ꯐꯣꯛ ꯇꯤꯝꯁꯨ ꯂꯣꯏꯅ ꯅꯨꯡꯁꯤꯖꯩ꯫ ꯁꯣꯔꯣꯗꯣꯅꯤ ꯃꯥꯏꯕꯝꯅ ꯊꯝꯕꯤꯔꯛꯄ ꯋꯥꯐꯝꯅꯤ, ꯊꯥꯒꯠꯆꯔꯤ, ꯑꯗꯨꯃꯛ ꯅꯨꯡꯁꯤꯕꯤꯌꯨ꯫ ꯃꯆꯦ ꯗꯥ ꯔꯣꯖꯦꯁꯇꯣ ꯀꯩꯃꯤꯒꯤ ꯈꯣꯟꯖꯦꯜ ꯑꯝꯇ ꯉꯥꯡꯍꯟꯕꯤꯔꯛꯑꯣ꯫ ꯗꯥ ꯔꯣꯖꯦꯁ, ꯃꯤꯅꯤꯠ ꯑꯝꯇꯪ ꯀꯥꯏꯊꯣꯛꯄꯤꯔꯛꯀꯦꯔꯥ? ꯊꯕꯛꯄꯨꯗꯤ ꯌꯥꯝꯅ ꯆꯤꯟꯅꯔꯤꯕꯅꯦ ꯍꯧꯖꯤꯛꯁꯦ, ꯑꯗꯨꯕꯨ ꯃꯌꯥꯝꯅ ꯌꯥꯝꯅ ꯄꯥꯝꯃꯦ, ꯀꯩꯃꯤꯒꯤ ꯚꯣꯀꯦꯜ ꯑꯝꯇ ꯉꯥꯡꯍꯟꯕꯤꯔꯛꯑꯣꯅ ꯍꯥꯏ꯫ ꯏꯁꯣꯔꯖꯤ ꯅꯤꯡꯊꯧꯖꯝ, thank you. ꯑꯩꯗꯤ ꯀꯩꯅꯧꯗ ꯂꯩꯌꯦ, ꯅꯪꯗꯤ ꯅꯝꯕꯣꯜꯗ ꯂꯩ꯫ ꯀꯅꯥꯅꯣ? ꯑꯗꯨꯝ ꯆꯤꯆꯦꯒꯤ ꯈꯣꯟꯖꯦꯜꯁꯦ ꯇꯥꯅꯤꯡꯉꯤ꯫ ꯌꯥꯝ ꯅꯨꯡꯁꯤꯕ ꯀꯃꯦꯟꯅꯦ, ꯑꯗꯨꯝ ꯇꯥꯕꯤꯌꯨ꯫ ꯑꯩ ꯏꯁꯥꯃꯛ ꯌꯥꯎꯅ ꯁꯣꯅꯝꯒꯤ ꯆꯍꯤ ꯃꯌꯥꯝꯅ ꯍꯪꯉꯤꯁꯦ ꯈꯨꯝꯕꯤꯔꯔꯣꯏꯗ꯭ꯔꯥ? ꯑꯩ ꯃꯊꯪꯒꯤ ꯂꯥꯏꯚ ꯁ꯭ꯇ꯭ꯔꯤꯃꯤꯡꯗ ꯁꯣꯏꯗꯅ ꯈꯨꯝꯒꯦ꯫ ꯀꯩꯅꯣ ꯑꯩꯒꯤ ꯀꯃꯦꯟ ꯄꯥꯗ꯭ꯔꯤꯁꯤꯕꯣ ꯀꯔꯤꯒꯤꯅꯣ? ꯑꯩ ꯎꯍꯧꯗꯕꯒꯤꯅꯦ, ꯋꯥꯔꯧꯕꯤꯒꯅꯨ꯫ ꯄꯥꯟꯊꯣꯏꯕ ꯀ꯭ꯂꯥꯁ ꯀꯌꯥ ꯀꯥꯔꯒꯦ? ꯄꯥꯟꯊꯣꯏꯕꯒꯤ ꯃꯤꯡ ꯑꯝꯇ ꯍꯥꯏꯕꯤꯌꯨ꯫ ꯏꯁꯤꯡ ꯆꯥꯎꯕꯒꯤ ꯃꯤꯡ ꯑꯝꯇ ꯍꯥꯏꯕꯤꯌꯨ꯫ ꯄꯥꯟꯊꯣꯏꯕꯒꯤ ꯃꯃꯤꯡꯅ ꯇꯣꯟꯗꯣꯟ ꯀꯧꯋꯦ, ꯑꯗꯨꯒ ꯀ꯭ꯂꯥꯁꯅ KG ꯀꯥꯔꯦ꯫ ꯏꯁꯤꯡ ꯆꯥꯎꯕꯒꯤ ꯃꯃꯤꯡꯗꯣ ꯀꯩꯕ? ꯁꯦꯂꯦꯝꯕ ꯀꯧꯋꯦ, ꯑꯗꯨꯒ ꯀ꯭ꯂꯥꯁꯅ ꯃꯥꯒꯤꯁꯤ ꯀꯌꯥ ꯑꯣꯏꯗꯣꯏꯅꯣ? ꯑꯩ ꯏꯁꯤꯡ ꯆꯥꯎꯕ ꯁꯥꯕꯗꯨꯒꯤ ꯀ꯭ꯂꯥꯁꯇꯤ ꯅꯤꯡꯁꯤꯡꯕ ꯉꯝꯗ꯭ꯔꯦ꯫ ꯄꯥꯟꯊꯣꯏꯕꯗꯨꯗꯤ ꯑꯩ ꯏꯅꯥꯎꯄꯥꯅꯦꯕ, ꯑꯗꯨꯅ ꯑꯗꯨꯝ ꯈꯪꯉꯦ꯫ ꯑꯗꯨ ꯏꯁꯤꯡ ꯆꯥꯎꯕꯒꯤꯁꯦ ꯑꯩ ꯄꯨꯔꯥ ꯅꯤꯡꯁꯤꯡꯕ ꯉꯝꯗ꯭ꯔꯦ꯫ ꯃꯥꯗꯣ ꯌꯥꯏꯔꯤꯄꯣꯛꯇꯒꯤꯅꯤ, ꯈꯤꯇꯪ ꯂꯥꯞꯄꯦ, ꯑꯗꯨꯅ ꯇꯣꯏꯅ ꯎꯅꯕꯁꯨ ꯈꯨꯗꯣꯡ ꯈꯔ ꯆꯥꯗꯕꯒꯤꯀꯣ ꯐꯖꯅ ꯈꯪꯕ ꯉꯝꯗ꯭ꯔꯦ꯫ ꯑꯗꯨꯃ ꯋꯥꯔꯧꯕꯤꯒꯅꯨ ꯃꯌꯥꯝ꯫ ꯌꯥꯝ ꯅꯨꯡꯉꯥꯏꯇꯦ ꯆꯦ ꯆꯅꯨ, ꯑꯩꯁꯦ ꯈꯪꯕꯤꯗ꯭ꯔꯦ꯫ ꯑꯍꯥꯟꯕꯗꯩ ꯑꯉꯥꯡ ꯑꯩꯅ ꯀꯩꯃꯤꯗ ꯉꯥꯎꯔꯀꯥꯟꯁꯤꯗ꯫ ꯔꯤꯃꯣꯂꯤꯌꯟ, ꯑꯩ ꯈꯪꯗ꯭ꯔꯦ ꯑꯗꯨꯒꯤꯅꯤ꯫ ꯀꯃꯦꯟ ꯄꯥꯍꯧꯗ꯭ꯔꯦ ꯑꯩꯒꯤ, ꯑꯩ ꯎꯍꯧꯗ꯭ꯔꯦ, ꯂꯤꯖꯦꯟ ꯄ꯭ꯂꯦꯌꯔ꯫ ꯄꯥꯟꯊꯣꯏꯕꯁꯦ ꯁꯤꯁꯇꯔꯒ ꯄꯣꯛꯃꯤꯟꯅꯕ꯭ꯔꯥ? ꯑꯩꯒ ꯄꯣꯛꯃꯤꯟꯅꯕꯗꯤ ꯅꯠꯇꯦ, ꯑꯩꯈꯣꯏ ꯀꯀꯥ ꯑꯇꯣꯝꯕꯒꯤ ꯃꯆꯥꯅꯦ, ꯍꯦꯛ ꯑꯩꯈꯣꯏ ꯕꯕꯥꯒ ꯄꯣꯛꯃꯤꯟꯅꯔꯤꯕ ꯀꯀꯥꯁꯦ ꯃꯥꯒꯤ ꯃꯆꯥꯅꯦ꯫ ꯑꯦꯗꯚꯔꯇꯥꯏꯁ ꯇꯧꯕ ꯌꯥꯒꯗ꯭ꯔꯥ? ꯑꯣ, ꯑꯦꯗꯚꯔꯇꯥꯏꯁꯀꯤ ꯑꯣꯏꯅꯗꯤ ꯑꯩꯈꯣꯏ ꯍꯧꯖꯤꯛꯀꯤ ꯑꯣꯏꯅꯗꯤ ꯈꯨꯗꯣꯡꯆꯥꯕ ꯂꯩꯖꯗꯦ꯫ ꯑꯩꯈꯣꯏ ꯑꯦꯗꯚꯔꯇꯥꯏꯁ ꯇꯧꯖꯗꯦ, ꯋꯥꯔꯧꯕꯤꯒꯅꯨ꯫ ꯉꯁꯥꯏꯁꯨ ꯁꯤꯒꯤ ꯀꯃꯦꯟꯁꯤ ꯎꯈ꯭ꯔꯕꯅꯦ, ꯑꯩꯗꯣ ꯄꯥꯕ ꯅꯪꯍꯧꯗ꯭ꯔꯦ ꯑꯗꯨꯒꯤꯅꯤ꯫ ꯇꯤꯖꯤ ꯄ꯭ꯔꯗꯛꯁꯟꯒꯤ ꯀꯃꯦꯟꯅ ꯄꯤꯛ ꯊꯟꯈ꯭ꯔꯦ꯫ ꯍꯣꯏ, ꯃꯥꯒꯤ ꯏꯃꯣꯖꯤ ꯃꯌꯥꯝꯁꯤꯅ ꯀꯃꯦꯟꯁꯦ ꯋꯥꯏ ꯆꯥꯏꯔꯒ ꯂꯩꯔꯦ꯫ ꯆꯦ ꯆꯅꯨ, ꯑꯩ ꯈꯪꯕ꯭ꯔꯣ? ꯀꯦꯁ ꯅꯤꯀꯦꯁ, NK Meitei. ꯑꯩ ꯂꯥꯛꯁꯤꯟꯕ ꯉꯝꯗ꯭ꯔꯦ, ꯌꯨꯖꯔ ꯅꯦꯝꯁꯤꯅ ꯑꯣꯏꯔꯝꯒꯗꯕ ꯃꯥꯜꯂꯦ꯫ ꯑꯁꯦꯡꯕ ꯃꯤꯡ ꯍꯥꯏꯕꯤꯔꯛꯑꯣ, ꯈꯪꯕ꯭ꯔꯥ ꯌꯦꯡꯖꯒꯦ꯫ ꯀꯩꯅꯧ ꯃꯅꯤꯡꯒꯤꯗꯣ ꯀꯥꯎꯔꯕ꯭ꯔꯣ? ꯑꯩ ꯅꯤꯡꯁꯤꯡꯕ ꯊꯣꯛꯇ꯭ꯔꯦ꯫ ꯂꯤꯖꯦꯟ ꯄ꯭ꯂꯦꯌꯔ, ꯑꯩ ꯌꯥꯝ ꯀꯞꯅꯤꯡꯉꯤ, ꯀꯩꯒꯤꯅꯣ? ꯃꯆꯤꯟ ꯃꯧꯄ꯭ꯋꯥꯅꯤ ꯄꯛꯆꯩ, ꯁꯨꯔꯦꯁ ꯁꯥꯏꯈꯣꯝ꯫ ꯁꯤꯁꯇꯔꯁꯦ ꯀꯥꯏꯗꯩꯅꯣ? ꯑꯩ ꯀꯩꯅꯧꯗꯒꯤꯅꯤ꯫ ꯀꯩꯅꯣ ꯑꯩꯒꯤ ꯀꯃꯦꯟ ꯄꯥꯕꯤꯗꯦ ꯌꯨꯅꯁ? ꯑꯩ ꯎꯍꯧꯗ꯭ꯔꯦ, ꯑꯩ ꯅꯪꯒꯤ ꯀꯃꯦꯟꯗꯤ ꯑꯗꯨꯝ ꯄꯥꯖꯕꯅꯤꯀꯣ꯫ ꯁꯣꯔꯣꯗꯣꯅꯤ ꯃꯥꯏꯕꯝ, ꯏꯆꯟ ꯁꯣꯅꯝꯒꯤ ꯈꯣꯟꯖꯦꯜꯁꯦ ꯉꯥꯎꯏ꯫ ꯌꯥꯝ ꯅꯨꯡꯁꯤꯕ ꯀꯃꯦꯟꯅꯤ꯫ ꯇꯥ ꯔꯥꯖꯦꯁ, ꯃꯤꯅꯤꯠ ꯑꯝꯇꯪ ꯀꯥꯏꯊꯣꯛꯄꯤꯔꯛꯑꯣ꯫ ꯀꯩꯃꯤꯒꯤ ꯃꯈꯣꯟ ꯇꯥꯅꯤꯡꯉꯦ ꯌꯥꯝ ꯍꯥꯏꯔꯛꯑꯦ꯫ ꯌꯥꯝꯗꯕꯤꯗ ꯃꯤꯅꯤꯠ ꯑꯃꯈꯛꯇꯪ, ꯀꯨꯏꯕꯗꯤ ꯌꯥꯔꯔꯣꯏ ꯃꯌꯥꯝ꯫ ꯆꯤꯆꯦ ꯅꯨꯡꯉꯥꯏꯔꯤꯕꯣ? ꯃꯇꯣꯂꯥꯒꯤ ꯃꯨꯠ ꯌꯥꯝ ꯅꯨꯡꯉꯥꯏꯕ ꯃꯥꯜꯂꯦ꯫ ꯑꯗꯨꯝ ꯅꯨꯡꯉꯥꯏꯅ ꯂꯩꯔꯦ꯫ ꯑꯩꯈꯣꯏ ꯃꯌꯥꯝꯒꯤ ꯀꯩ ꯃꯤ ꯂꯥꯛꯑꯦ? ꯃꯌꯥꯝ ꯍꯧꯖꯤꯛ ꯀꯩꯃꯤ ꯃꯈꯥꯒꯤ ꯀꯟꯅ ꯁꯦꯝꯃꯤ꯫ ꯀꯩꯃꯤꯒꯤ ꯗꯥꯏꯂꯣꯛ ꯃꯆꯥ ꯑꯃꯇꯪ ꯇꯧꯕꯤꯔꯝꯃꯣ꯫ ꯑꯣꯀꯦ, ꯑꯩ ꯗꯥꯏꯂꯣꯛ ꯑꯝꯇꯪ ꯇꯧꯖꯔꯒ ꯃꯌꯥꯝ ꯊꯕꯛ ꯇꯧ ꯃꯈꯥ ꯆꯪꯖꯒꯦ꯫ ꯃꯌꯥꯝ ꯉꯥꯏꯃꯤꯟꯅꯁꯤ꯫ ꯂꯥꯛꯀꯗꯧꯔꯤꯕ ꯑꯅꯧꯕ ꯑꯦꯄꯤꯁꯣꯠꯇ ꯌꯥꯎꯔꯛꯀꯗꯕ ꯀꯩꯅꯣ ꯍꯥꯏꯇꯥꯔꯦ ꯃꯌꯥꯝ, ꯗꯕꯤꯡ꯫ ꯑꯗꯨ ꯑꯣꯏꯅ ꯇꯥꯍꯜꯂꯁꯦ꯫ ꯀꯃꯦꯟ ꯑꯗꯨꯝ ꯄꯥꯊꯣꯛꯑꯣ꯫ ꯑꯣ, ꯅꯍꯥꯟ ꯅꯪꯅ ꯀꯩꯅꯧꯗꯩꯅꯦ ꯍꯥꯏꯔꯒ ꯑꯩꯅꯦ ꯀꯩꯅꯧ ꯃꯅꯤꯡꯒꯤ ꯕꯨꯡꯇꯤ ꯆꯤꯔꯨꯒꯤꯗꯣ ꯆꯦ꯫ ꯑꯣ, ꯈꯪꯉꯦ, ꯈꯪꯉꯦ꯫ ꯍꯥꯏ ꯗꯥ ꯔꯣꯖꯦꯁ ꯑꯅ ꯊꯝ ꯍꯥꯏꯔꯛꯑꯦ꯫ ꯍꯥꯏ ꯃꯌꯥꯝ, ꯍꯥꯏ ꯑꯣꯜ ꯚ꯭ꯌꯨꯋꯔꯁ, ꯁꯕꯁꯀ꯭ꯔꯥꯏꯕꯔ ꯃꯌꯥꯝ, ꯑꯩꯈꯣꯏꯕꯨ ꯁꯞꯄꯣꯔꯠ ꯑꯗꯨꯝ ꯇꯧꯕꯤꯔꯤ꯫ ꯍꯧꯖꯤꯛ ꯀꯩꯃꯤ ꯑꯗꯨꯝ ꯆꯠꯊꯔꯅꯤ ꯃꯈꯥ ꯇꯥꯅ꯫ ꯀꯩꯃꯤꯁꯦ ꯄꯥꯈꯪꯂꯣ? ꯃꯥꯅꯦ, ꯃꯥꯅꯦ ꯃꯌꯥꯝ, ꯑꯩ ꯄꯥꯈꯪꯅꯦ꯫ ꯀꯩꯃꯤ ꯌꯥꯝ ꯐꯖꯩꯌꯦ꯫ Thank you ꯃꯌꯥꯝ, thank you. ꯑꯩ ꯀꯃꯦꯟ ꯂꯣꯏ ꯄꯥꯊꯣꯛꯄ ꯉꯝꯖꯗ꯭ꯔꯦ ꯑꯗꯣ꯫ ꯗꯥꯏꯂꯣꯛ ꯍꯥꯟꯅ ꯇꯥꯍꯜꯂꯁꯦ꯫ ꯌꯥꯝ ꯅꯣꯛꯅꯤꯡꯕ ꯃꯇꯥꯡꯒꯤ ꯍꯟꯗꯛꯀꯤꯁꯦ ꯈꯤꯇꯪ ꯍ꯭ꯌꯨꯃꯔ ꯌꯥꯎꯕ ꯏꯄꯤꯁꯣꯠ ꯑꯣꯏꯒꯅꯤ꯫ ꯃꯇꯦꯛ ꯑꯃꯇꯪ ꯇꯧꯖꯔꯛꯀꯦ꯫ ꯑꯩꯁꯦ ꯀꯩꯒꯤ ꯃꯀꯣꯛ ꯄꯥꯜꯂꯤ ꯍꯥꯏꯕꯁꯦ ꯅꯍꯥꯟ ꯃꯈꯩ ꯑꯗꯨꯝ ꯀꯥꯎꯕꯅꯤꯅꯦ꯫ ꯅꯨꯄꯤꯁꯤꯅ ꯍꯥꯏꯕꯁꯦ ꯆꯨꯝꯃꯤꯅꯦ꯫ ꯑꯗꯨꯕꯨ ꯑꯩꯅ ꯀꯔꯤꯒꯤ ꯏꯀꯥꯏꯒꯅꯤ? ꯑꯩꯒꯤ ꯏꯁꯛ ꯑꯁꯦ ꯇꯥꯏꯕꯪ ꯁꯦꯝꯕꯤꯕ ꯃꯄꯨ ꯃꯥꯅ ꯄꯤꯕꯤꯔꯛꯄꯅꯤ꯫ ꯃꯥꯂꯦꯝ ꯑꯁꯤꯗ ꯀꯩꯃꯤ ꯑꯩꯒꯨꯝꯕ ꯀꯩꯒꯤ ꯃꯀꯣꯛ ꯄꯥꯟꯕ ꯃꯤ ꯑꯇꯩ ꯂꯩꯔꯝꯃꯣꯏꯗ꯫ ꯃꯌꯥꯝ, ꯌꯥꯝ ꯅꯣꯛꯅꯤꯡꯕ ꯁꯤꯟ ꯈꯔ ꯌꯥꯎꯔꯛꯀꯅꯤ, ꯌꯦꯡꯃꯤꯟꯅꯁꯤ꯫ ꯌꯦꯡꯃꯤꯟꯅꯁꯤ ꯃꯌꯥꯝ꯫ ꯃꯁꯤ ꯌꯥꯝ ꯐꯖꯩ, ꯌꯥꯝ thank you, thank you ꯃꯌꯥꯝ, ꯃꯌꯥꯝ ꯀꯣꯝꯄ꯭ꯂꯤꯃꯦꯟ ꯌꯥꯝ ꯄꯤꯕꯤꯔꯛꯑꯦ ꯃꯌꯥꯝ꯫ ꯑꯗꯣ ꯑꯩ ꯑꯃꯨꯛ ꯑꯦꯅꯤꯃꯦꯁꯟ ꯑꯃꯨꯛ ꯄꯥꯏꯗ ꯌꯥꯔꯔꯣꯏ꯫ ꯃꯌꯥꯝ ꯉꯥꯛꯇꯪ ꯋꯥꯔꯤ ꯋꯥꯇꯥꯏ ꯇꯧꯔꯒ ꯃꯇꯨꯡꯗꯗꯤ ꯏꯁꯤꯡ ꯆꯥꯎꯕꯁꯨ ꯄꯥꯟꯊꯣꯏꯕꯁꯨ ꯌꯥꯎꯍꯜꯂꯒꯦ꯫ ꯀꯌꯥ ꯁꯨꯔꯒꯦ? ꯀꯩꯃꯤ ꯍꯧꯖꯤꯛ 31 ꯆꯪꯉꯛꯑꯦ꯫ ꯗꯥ ꯔꯣꯖꯦꯁ ꯂꯥꯏꯚꯗ thank you Godson, thank you so much. ꯑꯩꯁꯨ ꯌꯥꯝ ꯄꯥꯅꯤꯡꯕꯅꯦꯕꯀꯣ, ꯑꯗꯣ ꯑꯩꯅ ꯀꯨꯏꯅ ꯄꯥ ꯂꯩꯔꯒꯗꯤ ꯑꯁꯣꯝꯗ ꯍꯣꯔꯦꯟ ꯃꯌꯥꯝ ꯑꯩꯈꯣꯏꯅ ꯄꯨꯡ 8ꯗ ꯊꯥꯒꯠꯅꯤ ꯀꯥꯏ ꯍꯥꯏꯕꯗꯣ, ꯑꯗꯨꯗꯣ ꯉꯝꯃꯛꯑꯣꯏꯗꯣꯏꯅꯦꯕ꯫ ꯉꯁꯤꯃꯛ ꯅꯠꯇ꯭ꯔꯒꯁꯨ ꯑꯩꯈꯣꯏ ꯌꯥꯝ ꯍꯦꯟꯅ ꯁꯥꯡ ꯄꯣꯊꯥꯔꯕ ꯃꯇꯝꯗ ꯑꯗꯨꯝ ꯈꯔ ꯀꯥꯏꯔꯛꯀꯗꯧꯕ ꯍꯥꯏꯇꯥꯔꯦ, ꯁꯨꯝ ꯁꯨꯝ ꯆꯣꯟꯊꯔꯛꯀꯗꯧꯕ꯫ ꯑꯩ ꯆꯣꯟꯊꯕ ꯍꯥꯏꯁꯦ, ꯑꯩꯅ ꯈ꯭ꯋꯥꯏ ꯑꯍꯥꯟꯕ ꯄ꯭ꯔꯗꯛꯁꯦ ꯑꯩꯅ ꯍꯥꯟꯅ ꯄꯤꯗꯣꯏꯅꯦ, ꯑꯗꯒꯤ VFXꯅ, ꯑꯗꯒꯤ ꯑꯦꯗꯤꯇꯔꯅ ꯃꯊꯪ ꯃꯊꯪ ꯇꯧꯈꯤꯗꯣꯏꯅꯤꯅ, ꯑꯩ ꯊꯦꯡꯕ ꯌꯥꯗꯕ ꯍꯥꯏꯇꯥꯔꯦ꯫ ꯌꯥꯔꯦ, ꯌꯥꯔꯦ꯫ Thank you so much, ꯃꯌꯥꯝ꯫ ꯑꯩ ꯑꯃꯨꯛ ꯃꯈꯥ ꯇꯥꯔꯛꯑꯒꯦ꯫ ꯃꯌꯥꯝꯒꯤ ꯀꯃꯦꯟ ꯂꯣꯏꯅꯗꯤ ꯎꯗ꯭ꯔꯦ, ꯑꯗꯣ ꯑꯎꯕ ꯈꯔ ꯑꯗꯨꯝ ꯄꯥꯊꯣꯛꯆꯒꯦ, ꯈꯔ ꯆꯠꯈꯤꯕꯁꯨ ꯌꯥꯎꯔꯦ꯫ ꯀꯩꯃꯤꯒꯤ ꯈꯣꯟꯖꯦꯜ ꯇꯥꯕ ꯐꯪꯍꯟꯕꯤꯕꯒꯤ thank you. ꯍꯣꯏ, ꯑꯗꯨꯝ ꯑꯩꯗꯤ ꯍꯥꯏꯗꯨꯅꯦ, ꯃꯌꯥꯝꯒꯤ ꯑꯄꯥꯝꯕ ꯊꯨꯡꯍꯟꯕꯅ ꯑꯩꯈꯣꯏꯒꯤ ꯄꯨꯄꯨ ꯐꯣꯛ ꯇꯤꯚꯤꯒꯤ ꯁ꯭ꯇꯥꯐꯁꯤꯡꯁꯤꯒꯤ ꯑꯩꯈꯣꯏꯒꯤ ꯃꯔꯨꯑꯣꯏꯕ ꯄꯥꯟꯗꯝꯅꯦ꯫ ꯑꯗꯨꯅ ꯑꯗꯨꯝ ꯃꯌꯥꯝꯅ ꯄꯥꯝꯃꯤꯕꯗꯣ ꯑꯗꯨꯝ ꯊꯨꯡꯍꯟꯖꯒꯦ꯫ ꯂꯣꯟ ꯔꯦꯡꯒꯔ ꯇꯤꯚꯤ ꯍꯥꯏꯅ ꯌꯨꯖꯔ ꯅꯦꯝ ꯂꯩꯕ ꯃꯤꯑꯣꯏ ꯑꯃꯈꯛꯅ ꯑꯃꯨꯛ ꯁꯨꯄꯔ ꯆꯦꯠ ꯇꯧꯕꯤꯔꯛꯑꯦ꯫ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯑꯩ ꯂꯣꯟ ꯔꯦꯡꯒꯔ ꯇꯤꯚꯤ ꯃꯃꯤꯡ ꯑꯁꯦꯡꯕ ꯈꯪꯗ꯭ꯔꯦ, ꯑꯗꯨꯒ ꯁꯦꯅꯤꯌꯔꯔꯥ ꯖꯨꯅꯤꯌꯔꯔꯥ ꯍꯥꯏꯕꯁꯨ ꯈꯪꯗ꯭ꯔꯦ꯫ ꯑꯗꯨꯒ ꯑꯩꯈꯣꯏꯒꯤ ꯄꯨꯄꯨ ꯐꯣꯛ ꯇꯤꯚꯤꯕꯨ ꯁꯞꯄꯣꯔꯠ ꯇꯧꯕꯤꯗꯅ ꯑꯉꯝꯕ ꯃꯇꯦꯡ ꯈꯤꯇꯪ ꯇꯧꯕꯤꯔꯛꯄꯒꯤꯗꯃꯛꯇꯗꯤ ꯍꯥꯏꯅꯤꯡꯉꯥꯏ ꯂꯩꯇꯅ ꯊꯥꯒꯠꯆꯔꯤ꯫ ꯆꯦ, ꯅꯍꯥꯟꯃꯨꯛꯀꯤ ꯀꯥꯎꯕ ꯆꯤꯡꯁꯥꯡ ꯂꯥꯛꯄꯗꯣ ꯇꯣꯛꯑꯗꯣꯏꯔꯥ? ꯑꯗꯨꯁꯨ ꯁꯣꯏꯗꯅ ꯍꯥꯄꯛꯈꯤꯒꯦ꯫ ꯃꯌꯥꯝꯅ ꯀꯥꯎꯕ ꯆꯤꯡꯁꯥꯡ ꯂꯥꯛꯄꯁꯤꯁꯨ ꯌꯥꯝꯅ ꯄꯥꯝꯃꯦ ꯍꯥꯏꯕ ꯈꯪꯖꯩ꯫ ꯀꯩꯃꯤꯒꯤ ꯈꯣꯟꯖꯦꯜ ꯇꯥꯅꯤꯡꯉꯦ꯫ ꯇꯥꯈ꯭ꯔꯦ, ꯀꯩꯃꯤꯗꯣ ꯑꯃꯨꯛ ꯊꯕꯛꯇ ꯑꯃꯨꯛ ꯃꯥꯏ ꯑꯣꯟꯁꯤꯟꯈ꯭ꯔꯦ꯫ ꯉꯁꯤꯁꯦ ꯀꯩꯃꯤ ꯊꯥꯒꯠꯇꯣꯏꯔꯥ ꯅꯠꯇ꯭ꯔꯒ ꯂꯤꯂꯥꯏ ꯊꯥꯒꯠꯇꯣꯏꯔꯥ, ꯁꯤꯁꯇꯔ? ꯉꯁꯤꯗꯤ ꯑꯅꯤꯃꯛ ꯑꯃꯠꯇ ꯊꯥꯒꯠꯂꯔꯣꯏ, ꯑꯗꯨꯕꯨ ꯀꯩꯃꯤꯒꯤ ꯇꯤꯖꯔꯗꯤ ꯂꯥꯛꯀꯅꯤ꯫ ꯃꯌꯥꯝ ꯌꯦꯡꯕꯤꯌꯨ꯫ ꯇꯤꯖꯔꯗꯨꯗꯒꯤ ꯀꯔꯝꯕ ꯂꯥꯛꯀꯗꯣꯏꯅꯣ, ꯀꯃꯥꯏꯅ ꯇꯧꯒꯗꯣꯏꯅꯣ, ꯑꯗꯩꯗꯤ ꯀꯔꯝꯕ ꯁꯤꯟꯅꯣ, ꯀꯩ ꯃꯇꯥꯡꯅꯣꯒ ꯍꯥꯏꯕꯗꯣ ꯈꯔꯗꯤ ꯑꯗꯨꯝ ꯈꯪꯕ ꯉꯝꯒꯅꯤ꯫ ꯑꯗꯨꯅ ꯇꯤꯖꯔ ꯍꯥꯏꯐꯦꯠ ꯌꯦꯡꯕꯤꯌꯨ ꯍꯣꯔꯦꯟ ꯃꯌꯥꯝ꯫ ꯑꯩꯅ ꯍꯥꯏꯕꯗꯒꯤ ꯀꯩꯃꯤꯒꯤ ꯈꯣꯟꯖꯦꯜ ꯇꯥꯅꯤꯡꯉꯤ ꯍꯥꯏꯕꯗꯩ ꯃꯌꯥꯝ ꯄꯨꯟꯅ ꯇꯥꯕ ꯐꯪꯖꯔꯦ꯫ ꯀ꯭ꯌꯨꯠ ꯀꯦꯂꯤ ꯋꯤꯂꯤꯌꯝ, ꯃꯥꯅꯤ, ꯃꯌꯥꯝ ꯇꯥꯃꯤꯟꯅꯈ꯭ꯔꯦ꯫ ꯆꯦ ꯆꯅꯨ, ꯑꯩ ꯍꯟꯗꯛ ꯆꯦꯗ ꯇꯦꯛꯁ ꯊꯥꯕꯗꯨꯅꯦ, ꯀꯥꯎꯔꯕꯣ? ꯀꯔꯝꯕ ꯑꯣꯏꯗꯣꯏꯅꯣ? ꯑꯣ, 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 ꯈꯪꯉꯦ, ꯈꯪꯉꯦ, ꯀꯥꯎꯗꯦ, ꯀꯥꯎꯗꯦ, ꯅꯤꯡꯁꯤꯡꯉꯦ, ꯅꯤꯡꯁꯤꯡꯉꯦ꯫ ꯄꯟꯊꯧ ꯀꯦꯛ, ꯃꯤꯗꯤ ꯁꯛ ꯐꯖꯕꯁꯦ ꯈꯣꯟꯖꯦꯜ ꯊꯤ ꯍꯥꯏꯅꯩ, ꯆꯤꯆꯦꯗꯤ ꯁꯛꯁꯨ ꯐꯖꯩ, ꯈꯣꯟꯖꯦꯜꯁꯨ ꯐꯖꯩ꯫ ꯁꯤ, thank you, thank you. ꯅꯣꯏꯅ ꯅꯨꯡꯁꯤꯕꯤꯕꯒꯤꯅꯦ, ꯅꯨꯡꯁꯤꯔꯒꯗꯤ ꯑꯗꯨꯝ ꯈꯣꯟꯖꯦꯜꯁꯨ ꯁꯛꯁꯨ ꯂꯣꯏꯅ ꯐꯖꯕꯅꯦ, ꯑꯗꯨꯒ ꯅꯨꯡꯁꯤꯗ꯭ꯔꯒꯗꯤ ꯑꯃꯠꯇ ꯐꯖꯔꯣꯏ꯫ ꯅꯨꯡꯁꯤꯕꯒꯤ ꯉꯥꯛꯇꯅꯦ ꯐꯖꯔꯤꯁꯦ꯫ ꯁꯣꯅꯝ, ꯑꯩ ꯄ꯭ꯔꯦꯝꯖꯤꯠꯅꯦ꯫ ꯑꯣ, ꯑꯣ, ꯑꯌꯥ, ꯗꯥ ꯄ꯭ꯔꯦꯝꯖꯤꯠ꯫ ꯀꯩꯃꯤ ꯁꯦꯝꯂꯨꯆꯣ, ꯍꯣꯔꯦꯟ ꯊꯦꯡꯅ ꯊꯥꯔꯛꯄ ꯃꯌꯥꯝ ꯑꯃꯨꯛ ꯉꯥꯏꯕ ꯋꯥꯅꯗꯣꯏꯅꯤ꯫ ꯁꯣꯔꯣꯖꯤꯅꯤ ꯃꯥꯏꯕꯝ, ꯉꯁꯤꯗꯤ ꯊꯥꯒꯠꯂꯔꯣꯏꯕꯀꯣ, ꯑꯗꯨꯅ ꯉꯁꯤꯒꯤ ꯑꯣꯏꯅꯗꯤ ꯃꯌꯥꯝꯒ ꯉꯥꯛꯇꯪ ꯋꯥꯔꯤ ꯋꯥꯇꯥꯏ ꯑꯣꯏꯅ ꯇꯧꯁꯦꯅ ꯆꯪꯉꯛꯄꯅꯦ꯫ ꯃꯌꯥꯝꯒꯤ ꯀꯃꯦꯟ ꯅꯨꯡꯄꯦꯟꯁꯨ ꯍꯥꯏꯐꯦꯠ ꯄꯥꯅꯤꯡꯕ ꯑꯩꯁꯦ, ꯑꯗꯨꯒ ꯀꯌꯥꯝ ꯃꯌꯥꯝꯅ ꯄꯦꯟꯕ ꯄꯦꯟꯗꯕ, ꯑꯗꯩ ꯋꯥꯔꯤ ꯋꯥꯇꯥꯏ ꯁꯥꯟꯅꯕꯁꯦ ꯅꯨꯡꯉꯥꯏꯗꯅ, ꯑꯗꯨꯗꯨꯒꯤ ꯉꯥꯛ ꯂꯥꯏꯞꯁꯦ ꯑꯗꯨꯝ ꯊꯥꯔꯛꯄꯅꯦ꯫ ꯑꯗꯨꯅ ꯃꯌꯥꯝ ꯑꯗꯨꯝ ꯐꯣꯡꯗꯣꯛꯅꯤꯡꯕ ꯑꯗꯨꯝ ꯍꯥꯏꯕꯤꯔꯛꯑꯣ꯫ ꯑꯩꯅ ꯉꯁꯤ ꯌꯥꯝ ꯃꯔꯨ ꯑꯣꯏꯅꯁꯨ ꯂꯥꯏꯞ ꯊꯥꯖꯔꯛꯏꯁꯦ ꯑꯩꯈꯣꯏ ꯃꯦꯝꯕꯔꯁꯤꯞꯀꯤ ꯃꯇꯥꯡꯗ ꯌꯥꯝꯅ ꯂꯥꯟꯅ ꯂꯧꯕ ꯌꯥꯎꯕꯗꯣ, ꯑꯗꯨꯗꯨꯒꯤ ꯁꯦꯡꯗꯣꯛꯆꯕꯅꯤ꯫ ꯑꯩꯒꯤ ꯁꯤ ꯂꯥꯏꯞ ꯏꯁꯇ꯭ꯔꯤꯃꯤꯡꯗ ꯆꯪꯕꯤꯔꯛꯂꯤꯕ ꯃꯤꯑꯣꯏꯁꯤꯡꯁꯤꯗꯤ ꯀꯩꯁꯨ ꯂꯥꯟꯅ ꯂꯧꯔꯝꯃꯣꯏ ꯍꯥꯏꯅ ꯈꯟꯖꯩ꯫ ꯑꯩꯈꯣꯏꯒꯤ ꯑꯁꯦꯡꯕ ꯐꯦꯟ ꯉꯥꯛꯇꯅꯤ, ꯋꯨꯐꯣꯛ ꯇꯤꯚꯤꯒꯤ ꯕꯤꯒ ꯐꯦꯟꯅꯦ ꯍꯥꯏꯅ ꯂꯧꯖꯩ꯫ ꯑꯗꯨꯅ ꯃꯦꯝꯕꯔꯁꯤꯞꯀꯤ ꯃꯇꯥꯡꯁꯦ ꯀꯩꯁꯨ ꯂꯥꯟꯅ ꯂꯧꯕꯤꯒꯅꯨ, ꯂꯥꯟꯅꯁꯨ ꯂꯧꯔꯝꯃꯣꯏ ꯍꯥꯏꯅ ꯈꯟꯖꯩ꯫ ꯑꯩꯒꯤ ꯃꯤꯡ ꯍꯦꯔꯣꯖꯤꯠ ꯀꯧꯋꯦ ꯃꯆꯦ꯫ ꯑꯣ, ꯑꯣ, ꯍꯦꯔꯣꯖꯤꯠ꯫ ꯁꯨꯃꯥꯏꯅ ꯌꯨꯖꯔ ꯅꯦꯝ ꯂꯩꯇꯕꯒꯤꯅꯦꯕ꯫ ꯑꯩꯗꯤ ꯆꯍꯤꯁꯨ ꯑꯃꯨꯛ ꯈꯪꯗ꯭ꯔꯦꯀꯣ, ꯑꯗꯨꯒ ꯌꯨꯖꯔ ꯅꯦꯝꯁꯤꯗ ꯂꯩꯕ ꯃꯤꯡꯗꯣ ꯄꯥꯔꯛꯄꯅꯦ, ꯃꯤꯡ ꯑꯁꯦꯡꯕꯁꯨ ꯈꯪꯗ꯭ꯔꯦ, ꯑꯗꯨꯅ ꯃꯌꯥꯝ ꯋꯥꯔꯧꯕꯤꯒꯅꯨ꯫ ꯆꯦ ꯀꯩꯂꯥꯒꯤ ꯈꯣꯟꯖꯦꯜ ꯇꯥꯅꯤꯡꯉꯦ, ꯃꯇꯥꯡ ꯆꯥꯕꯗ ꯇꯥꯍꯟꯖꯔꯛꯀꯦ꯫ ꯀꯃꯦꯟꯁꯦ 100 ꯊꯥꯕꯗ ꯑꯃꯈꯛꯇ ꯄꯥꯔꯛꯑꯦ꯫ ꯄꯟꯊꯧ ꯀꯦꯛ, ꯑꯩ ꯇꯁꯦꯡꯅ ꯎꯗꯤꯌꯦ, ꯍꯧꯖꯤꯛ ꯍꯦꯛ ꯎꯕꯒ ꯄꯥꯔꯛꯏꯁꯤꯅꯤꯀꯣ, ꯋꯥꯔꯧꯒꯅꯨꯀꯣ꯫ ꯅꯨꯄꯤꯁꯦ ꯀꯩꯃꯤꯒꯤ ꯅꯨꯄꯤ ꯑꯣꯏꯍꯜꯂꯣ ꯃꯥꯗꯤ꯫ ꯋꯥꯔꯤ ꯌꯦꯡꯉꯀꯥꯟꯗ ꯑꯣꯏꯅ ꯈꯪꯃꯤꯟꯅꯔꯁꯦ, ꯑꯩꯅ ꯍꯥꯏꯗꯣꯛꯆꯔꯔꯣꯏꯒꯦ꯫ ꯃꯤꯁ ꯐꯔꯥꯅꯥ ꯍꯥꯏꯔꯥ ꯌꯨꯖꯔ ꯅꯦꯝꯁꯦ? Thank you, thank you. ꯃꯆꯦ, ꯑꯩꯗꯤ 21 ꯌꯔꯁ ꯁꯨꯗ ꯉꯥꯏꯔꯤꯌꯦ ꯃꯆꯦ꯫ ꯑꯣ, ꯑꯗꯨꯗꯤ ꯍꯦꯔꯣꯖꯤꯠ, 21 ꯌꯔꯁ, ꯑꯩꯈꯣꯏꯅ ꯈꯔ ꯍꯜꯂꯦ ꯑꯗꯨꯗꯤ꯫ ꯉꯁꯤ ꯂꯤꯂꯥ ꯍꯥꯞꯆꯔꯛꯑꯣꯏ꯫ ꯆꯦ ꯁꯨꯅꯝ ꯅꯨꯡꯉꯥꯏꯔꯤꯕꯣ? ꯍꯣꯏ, ꯅꯨꯡꯉꯥꯏꯔꯤꯌꯦ꯫ ꯑꯩꯗꯣ ꯄꯟꯊꯣꯛꯀꯦ, ꯑꯩ ꯗꯤꯝꯄꯜ ꯊꯣꯛꯇꯦ꯫ ꯑꯩꯒꯤ ꯀꯃꯦꯟ ꯄꯥꯕꯤꯗ꯭ꯔꯦ, ꯑꯩ ꯌꯥꯝ ꯀꯞꯅꯤꯡꯉꯦ꯫ ꯂꯤꯖꯦꯟ ꯄ꯭ꯂꯦꯌꯔ, ꯑꯩ ꯍꯦꯛ ꯎꯕꯒ ꯄꯥꯔꯛꯏꯁꯤꯅꯤ꯫ ꯑꯗꯨꯒ ꯃꯌꯥꯝ, ꯑꯩꯈꯣꯏꯒꯤ ꯃꯦꯝꯕꯔꯁꯤꯞ ꯑꯣꯏꯕꯁꯦ ꯀꯃꯥꯏꯅ ꯖꯣꯏꯟ ꯇꯧꯗꯣꯏꯅꯣ? ꯁꯣꯅꯝ, ꯃꯇꯝ ꯄꯨꯝꯕꯗ ꯏꯁꯣꯔꯅ ꯊꯧꯖꯥꯟꯕꯤꯕ ꯑꯣꯏꯁꯅꯨ꯫ ꯏꯆꯟꯒꯤ ꯈꯣꯟꯖꯦꯜꯁꯦ ꯇꯥꯕ ꯌꯥꯝ ꯅꯨꯡꯉꯥꯏ꯫ SP ꯍꯥꯏꯅ ꯌꯨꯖꯔ ꯅꯦꯝ ꯂꯩꯔꯦ꯫ ꯑꯗꯣ ꯍꯣꯏ, ꯊꯥꯒꯠꯆꯔꯤ꯫ ꯑꯗꯨꯃꯛ ꯅꯨꯡꯁꯤꯕꯤꯌꯨ꯫ ꯃꯌꯥꯝꯅ ꯅꯨꯡꯁꯤꯕꯤꯕꯒꯤ ꯑꯩꯈꯣꯏ ꯑꯗꯨꯝ ꯂꯦꯞꯇꯅ ꯃꯌꯥꯝꯒꯤ ꯁꯦꯕꯥ ꯇꯧꯕ ꯉꯝꯕ ꯑꯣꯏꯖꯗꯣꯏꯅꯤ꯫ ꯂꯦꯞꯇꯅꯁꯨ ꯑꯗꯨꯝ ꯁꯞꯄꯣꯔꯠ ꯇꯧꯕꯤꯌꯨ꯫ ꯑꯩꯈꯣꯏꯁꯨ ꯂꯦꯞꯇꯅ ꯃꯌꯥꯝꯒꯤ ꯁꯦꯕꯥ ꯇꯧꯕ ꯉꯝꯕ ꯑꯣꯏꯖꯒꯦ꯫ ꯃꯆꯦ, ꯋꯥꯔꯤ ꯁꯨꯝ ꯇꯧꯔꯒ ꯂꯩꯁꯤ, ꯌꯥꯝ ꯅꯨꯡꯉꯥꯏꯌꯦ ꯃꯆꯦꯒ ꯋꯥꯔꯤ ꯁꯥꯟꯅꯕꯁꯦ꯫ ꯍꯣꯏ, ꯑꯗꯨꯝ ꯃꯇꯥꯡ ꯆꯥꯕꯗ ꯑꯗꯨꯝ ꯁꯥꯟꯅꯅꯕ ꯂꯥꯏꯚ ꯑꯗꯨꯝ ꯊꯥꯖꯔꯛꯀꯦ꯫ ꯆꯦ ꯁꯣꯅꯝ, ꯑꯗꯨꯝ ꯅꯣꯛꯂꯛꯑꯣ, ꯌꯥꯝ ꯅꯨꯡꯁꯤꯌꯦ꯫ ꯑꯗꯨꯃꯥꯏꯅ ꯈꯪꯍꯥꯏ ꯍꯥꯏꯖꯤꯜꯂꯗꯤ ꯅꯣꯛꯄ ꯏꯀꯥꯏꯖꯩ꯫ ꯀꯞꯄꯒ ꯗꯥꯏꯂꯣꯛ ꯑꯃꯇꯪ ꯇꯧꯕꯤꯌꯣ꯫ ꯍꯣꯏ, ꯑꯩ ꯗꯥꯏꯂꯣꯛ ꯑꯃꯇꯪ ꯇꯧꯔꯝꯒꯦ, ꯑꯗꯨꯒ ꯂꯥꯏꯚꯁꯤꯁꯨ ꯂꯣꯏꯁꯤꯜꯂꯁꯦ꯫ ꯆꯦ, ꯑꯩꯒꯤ ꯀꯃꯦꯟ ꯄꯥꯔꯛꯇ꯭ꯔꯦ꯫ ꯀꯦꯁ ꯅꯤꯀꯦꯁ, NK Meitei, ꯑꯩ ꯎꯍꯧꯗꯕꯒꯤꯅꯦ꯫ ꯎꯕꯒ ꯑꯗꯨꯝ ꯄꯥꯖꯔꯛꯀꯦ꯫ ꯑꯗꯨꯒ ꯃꯦꯝꯕꯔꯁꯤꯞ ꯖꯣꯏꯟ ꯇꯧꯕꯗꯣ ꯀꯃꯥꯏꯅ ꯇꯧꯒꯗꯣꯏꯅꯣꯅ ꯍꯪꯕꯤꯔꯛꯄ ꯈꯔ ꯑꯗꯨꯝ ꯌꯥꯎꯏ ꯀꯃꯦꯟꯗ꯫ ꯑꯗꯣ ꯀꯩꯁꯨ ꯌꯥꯝꯅ ꯂꯨꯕ ꯅꯠꯇꯦ꯫ ꯄꯨꯄꯨ ꯐꯣꯛ TV ꯑꯩꯈꯣꯏꯒꯤ ꯆꯦꯅꯦꯜꯗꯣ ꯑꯗꯨꯗ ꯑꯗꯨꯝ ꯆꯪꯕꯤꯔꯣ, ꯑꯗꯨꯒ ꯖꯣꯏꯟ ꯊꯥꯕ ꯑꯃ ꯌꯥꯎꯕꯅꯦ꯫ ꯁꯤꯗ ꯖꯣꯏꯟ ꯊꯥꯔꯗꯤ ꯁꯤꯗ ꯖꯣꯏꯟꯗꯨꯗ ꯆꯪꯕꯤꯔꯣ꯫ ꯑꯗꯨꯒ ꯃꯦꯝꯕꯔꯁꯤꯞ ꯑꯅ ꯁꯤꯗ ꯊꯥꯔꯛꯑꯅꯤ꯫ ꯃꯦꯝꯕꯔꯁꯤꯞ ꯊꯥꯕꯁꯤꯗ ꯑꯍꯥꯟꯕꯗ ꯁꯤꯜꯚꯔ ꯂꯩꯕꯅꯦ꯫ ꯑꯗꯣꯝꯅ ꯁꯤꯜꯚꯔ ꯄꯥꯝꯕ ꯇꯥꯔꯒꯗꯤ ꯖꯣꯏꯟ ꯇꯧꯕꯤꯔꯣ꯫ ꯑꯗꯨꯒ ꯁꯤꯜꯚꯔꯗ ꯐꯪꯒꯗꯧꯔꯤꯕ ꯈꯨꯗꯣꯡꯆꯥꯕꯁꯤꯡꯁꯨ ꯃꯈꯥꯗ ꯑꯗꯨꯝ ꯊꯥꯔꯕꯅꯤ꯫ ꯑꯗꯨꯒ ꯒꯣꯜꯒꯤ ꯀꯦꯇꯦꯒꯣꯔꯤꯗ ꯌꯥꯎꯅꯤꯡꯕꯁꯤꯡꯅ ꯇꯨ ꯒꯣꯜ ꯊꯥꯕꯁꯤꯗ ꯖꯣꯏꯟ ꯑꯗꯨꯝ ꯇꯧꯕꯤꯔꯣ꯫ ꯊꯥ ꯑꯃꯗ ꯁꯨꯞꯅꯇꯪꯒꯤ 89 ꯔꯨꯄꯤꯁ ꯈꯛꯇꯅꯤ꯫ ꯑꯗꯨꯒ ꯃꯥꯒꯤ ꯈꯨꯗꯣꯡꯆꯥꯕꯁꯤꯡꯁꯨ ꯃꯈꯥꯗ ꯑꯗꯨꯝ ꯄꯤꯖꯔꯦ꯫ ꯑꯗꯨꯒ ꯑꯩꯈꯣꯏꯒꯤ VIPꯗ ꯖꯣꯏꯟ ꯇꯧꯕꯤꯅꯤꯡꯕꯁꯤꯡꯅ ꯖꯣꯏꯟ VIPꯒꯤꯁꯤꯗ ꯖꯣꯏꯟ ꯊꯥꯕꯁꯤꯗ ꯆꯪꯕꯤꯔꯣ꯫ ꯊꯥ ꯑꯃꯗ ꯃꯍꯥꯛꯅ ꯁꯨꯞꯅꯇꯪꯒꯤ 159 ꯈꯛꯇꯅꯤ꯫ ꯑꯗꯨꯒ ꯃꯥꯒꯤ ꯈꯨꯗꯣꯡꯆꯥꯕꯁꯤꯡꯁꯨ ꯁꯤꯗ ꯂꯣꯏꯅ ꯂꯩꯖꯔꯦ꯫ ꯑꯗꯨꯅ ꯌꯥꯝ ꯍꯦꯟꯅ ꯀꯩꯁꯨ ꯂꯨꯕ ꯅꯠꯇꯦ, ꯀꯔꯤꯃꯠꯇ ꯆꯪꯕ ꯅꯠꯇꯦ꯫ ꯑꯩꯈꯣꯏꯕꯨ ꯅꯨꯡꯁꯤꯕꯤꯕꯒꯤ, ꯑꯩꯈꯣꯏꯕꯨ ꯁꯞꯄꯣꯔꯠ ꯇꯧꯕꯤꯕꯒꯤ ꯈꯨꯗꯝꯗꯣ ꯈꯛꯇꯪ ꯎꯠꯅꯕ ꯑꯩꯈꯣꯏ ꯖꯤꯄꯦ ꯅꯝꯕꯔ ꯄꯤꯕꯤꯔꯛꯎ ꯍꯥꯏꯕ, ꯑꯗꯨꯒꯤ ꯃꯍꯨꯠꯇ ꯃꯦꯝꯕꯔꯁꯤꯞ ꯑꯣꯏꯅ ꯖꯣꯏꯟ ꯇꯧꯕꯤꯌꯨ ꯍꯥꯏꯅ ꯑꯩꯈꯣꯏꯅ ꯁꯦꯝꯖꯕꯅꯤ꯫ ꯃꯌꯥꯝ ꯂꯥꯟꯅ ꯂꯧꯕꯤꯒꯅꯨ꯫ ꯑꯗꯨꯒ ꯃꯦꯝꯕꯔꯁꯤꯞ ꯑꯣꯏꯒꯦ ꯍꯥꯏꯔꯒꯅ ꯑꯩꯅ ꯍꯧꯖꯤꯛ ꯍꯥꯏꯈ꯭ꯔꯤꯕ ꯏꯔꯥꯏ ꯂꯥꯏꯕ ꯁ꯭ꯇꯦꯞꯁꯤꯡꯗꯣ ꯑꯗꯨꯝ ꯆꯠꯊꯕꯤꯔꯒ ꯑꯗꯨꯝ ꯑꯣꯏꯕꯤꯌꯨ꯫ ꯃꯇꯝ ꯄꯨꯝꯅꯃꯛꯇ ꯑꯩꯈꯣꯏꯕꯨ ꯑꯗꯨꯝ ꯁꯞꯄꯣꯔꯠ ꯇꯧꯕꯤꯌꯨ, ꯑꯩꯈꯣꯏꯕꯨ ꯑꯗꯨꯃꯛ ꯅꯨꯡꯁꯤꯕꯤꯌꯨ꯫ ꯑꯩꯈꯣꯏꯁꯨ ꯂꯦꯞꯇꯅ ꯃꯌꯥꯝꯅ ꯑꯄꯥꯝꯕ ꯃꯑꯣꯡ, ꯃꯌꯥꯝꯒꯤ ꯅꯨꯡꯉꯥꯏꯅꯕ ꯃꯑꯣꯡꯗ ꯑꯗꯨꯃꯛ ꯁꯦꯝꯖꯔꯛꯀꯦ, ꯃꯌꯥꯝꯒꯤ ꯄꯦꯟꯅꯕ ꯍꯣꯠꯅꯖꯔꯛꯀꯦ꯫ ꯍꯣꯏ ꯆꯤꯆꯦ, ꯀꯥꯎꯕ ꯌꯥꯔꯣꯏꯀꯣ, ꯃꯇꯥꯡ ꯆꯥꯔꯀꯥꯟꯗ ꯀꯩ ꯂꯥꯏ ꯁꯥꯕꯗꯣ ꯁꯥꯍꯟꯕꯤꯔꯛꯑꯣꯕ꯫ ꯑꯩꯗꯤ ꯂꯥꯏꯚꯁꯦ ꯅꯨꯡꯇꯤꯒꯤ ꯊꯥꯕ ꯌꯥꯔꯒꯗꯤ ꯌꯥꯝ ꯅꯨꯡꯉꯥꯏꯗꯧꯅꯦ꯫ ꯍꯦꯔꯣꯖꯤꯠ, ꯑꯗꯨꯝ ꯊꯥꯕ ꯌꯥꯕ꯭ꯔꯥ ꯌꯦꯡꯒꯦ꯫ ꯑꯗꯨ ꯑꯗꯨꯝ ꯅꯨꯡꯇꯤꯒꯤ ꯂꯥꯏꯚ ꯊꯥꯕꯒꯤ ꯇꯥꯏꯃꯤꯡꯗꯤ ꯑꯩꯈꯣꯏꯗ ꯐꯪꯗꯦ, ꯐꯪꯀꯥꯟꯗ ꯑꯗꯨꯝ ꯊꯥꯖꯔꯛꯀꯦ꯫ ꯒꯨꯗꯁꯟ ꯀ꯭ꯔꯤꯌꯦꯁꯟ, ꯍꯣꯏ, ꯃꯇꯥꯡ ꯆꯥꯕꯗ ꯏꯁꯤꯡ ꯆꯥꯎꯕ, ꯄꯥꯟꯊꯣꯏꯕ ꯂꯣꯏꯅ ꯌꯥꯎꯍꯟꯖꯔꯛꯀꯦ꯫ ꯀꯩ ꯆꯤꯡꯂꯥꯏꯁꯦ ꯌꯥꯎꯍꯜꯂꯛꯀꯦ, ꯃꯌꯥꯝꯒꯤ ꯑꯄꯥꯝꯕꯗꯣ ꯊꯨꯡꯍꯟꯖꯒꯦ꯫ ꯂꯥꯏꯚ ꯂꯣꯏꯁꯤꯟꯅꯦꯕ꯫ ꯑꯁ, ꯌꯥꯝ ꯅꯨꯡꯉꯥꯏꯇꯦ, ꯏꯆꯦꯒ ꯋꯥꯔꯤ ꯁꯥꯟꯅꯕ ꯂꯣꯏꯈ꯭ꯔꯅꯤ ꯈꯟꯕꯗ꯫ ꯃꯇꯨꯡ ꯑꯃꯨꯛ ꯊꯥꯔꯛꯀꯦ꯫ ꯉꯁꯤꯒꯤ ꯑꯣꯏꯅꯗꯤ ꯑꯩ ꯌꯨꯝ ꯄꯥꯟꯖꯗ꯭ꯔꯤ꯫ ꯀꯩꯅꯣ ꯇꯧꯔꯒꯦ, ꯗꯥꯏꯂꯣꯛ ꯃꯆꯥ ꯑꯃꯇꯪ ꯇꯧꯔꯝꯒꯦ, ꯑꯗꯨꯒ ꯉꯁꯤꯒꯤ ꯑꯣꯏꯅ ꯂꯥꯏꯚꯁꯤꯁꯨ ꯂꯣꯏꯁꯤꯜꯂꯒꯦ꯫ ꯃꯇꯨꯡ ꯇꯥꯔꯛꯄꯗ ꯑꯃꯨꯛ ꯃꯌꯥꯝꯒ ꯋꯥꯔꯤ ꯋꯥꯇꯥꯏ ꯁꯥꯟꯅꯅꯕ ꯑꯩ ꯇꯣꯏꯅ ꯑꯗꯨꯝ ꯂꯥꯏꯚ ꯊꯥꯖꯔꯛꯀꯦ꯫ ꯂꯥꯛꯀꯗꯕꯗꯒꯤ ꯁꯤꯟ ꯃꯆꯥ, ꯗꯥꯏꯂꯣꯛ ꯃꯇꯦꯛ ꯑꯃꯈꯛꯇꯪ ꯇꯧꯔꯝꯒꯦ ꯃꯌꯥꯝ, ꯑꯗꯨꯒ ꯑꯩ ꯂꯣꯏꯁꯤꯟꯅꯕ꯫ ꯀꯞꯄꯒꯤ ꯇꯧꯕꯤꯔꯛꯑꯣꯅ ꯍꯥꯏ, ꯑꯗꯣ ꯃꯇꯦꯛ ꯑꯃꯇꯪ ꯇꯧꯒꯦꯀꯣ꯫ ꯑꯩꯒꯤ ꯂꯝꯕꯤ ꯊꯥꯗꯣꯛꯑꯣ꯫ ꯀꯤꯗꯨꯅ ꯆꯦꯜꯂꯤꯕꯤ ꯑꯩꯕꯨ ꯉꯝꯃꯤ ꯃꯇꯥꯒꯨꯝ ꯀꯔꯤꯒꯤꯅꯣ ꯅꯪꯅ ꯍꯟꯖꯤꯟ ꯍꯟꯖꯤꯟ ꯑꯣꯠꯂꯤꯕ? ꯑꯩ ꯅꯪꯕꯨ ꯀꯤꯖꯩꯌꯦ꯫ ꯆꯠꯈ꯭ꯔꯣ, ꯆꯠꯂꯣ꯫ Thank you ꯃꯌꯥꯝ, ꯌꯥꯝ ꯁꯥꯡꯅꯗꯤ ꯇꯧꯖꯔꯔꯣꯏꯒꯦ꯫ ꯉꯁꯤ ꯌꯥꯝ ꯀꯨꯏꯅꯁꯨ ꯂꯥꯏꯚ ꯊꯥꯔꯦ꯫ ꯃꯌꯥꯝꯒꯤ ꯀꯃꯦꯟꯁꯨ ꯑꯗꯨꯝ ꯄꯥꯈ꯭ꯔꯦ, ꯑꯗꯨꯒ ꯄꯥꯍꯧꯗꯕ ꯃꯌꯥꯝ ꯑꯃꯁꯨ ꯌꯥꯎꯈ꯭ꯔꯦ, ꯑꯗꯨꯁꯨ ꯃꯌꯥꯝ ꯋꯥꯔꯧꯕꯤꯒꯅꯨ꯫ ꯃꯇꯨꯡ ꯇꯥꯔꯛꯄꯗ ꯑꯃꯨꯛ ꯃꯌꯥꯝꯒ ꯋꯥꯔꯤ ꯋꯥꯇꯥꯏ ꯁꯣꯏꯗꯅ ꯁꯥꯟꯅꯅꯕ ꯂꯥꯏꯚ ꯇꯣꯏꯅ ꯊꯥꯖꯔꯛꯀꯦ꯫ ꯑꯩ ꯀꯩꯅꯧꯗ ꯍꯜꯂꯛꯀꯗꯣꯏꯅꯦ꯫ ꯆꯦ ꯌꯥꯎꯕ ꯌꯥꯔꯣꯏꯗ꯭ꯔꯥ? ꯑꯝꯇ ꯄꯥꯎꯈꯨꯝ ꯄꯤꯔꯝꯃꯣ꯫ ꯑꯗꯣ ꯍꯣꯏ, ꯑꯗꯣꯝꯒꯤ ꯆꯥꯅꯕ ꯂꯩꯔꯒꯗꯤ ꯑꯗꯨꯝ ꯍꯥꯏꯖꯔꯛꯀꯦ, ꯑꯗꯨꯝ ꯌꯥꯎꯕꯒꯤ ꯈꯨꯗꯣꯡꯆꯥꯕ ꯂꯩꯔꯒꯗꯤ ꯑꯩ ꯑꯗꯨꯝ ꯄꯥꯎ ꯄꯤꯔꯛꯀꯦ꯫ ꯑꯗꯨꯅ ꯃꯌꯥꯝ, ꯉꯁꯤꯒꯤ ꯑꯣꯏꯅꯗꯤ ꯂꯥꯏꯚꯁꯦ ꯁ꯭ꯋꯥꯏꯁꯤꯗ ꯂꯣꯏꯁꯤꯜꯂꯒꯦ꯫ ꯑꯗꯨꯝ ꯑꯩꯅ ꯉꯁꯥꯏ ꯇꯠꯇꯅꯁꯨ ꯍꯥꯏꯔꯒ ꯃꯦꯝꯕꯔꯁꯤꯞꯀꯤ ꯃꯇꯥꯡꯗꯣ ꯑꯃꯨꯛꯀ ꯍꯟꯅꯁꯨ ꯅꯤꯡꯁꯤꯡꯖꯒꯦ ꯃꯌꯥꯝ꯫ ꯃꯦꯝꯕꯔꯁꯤꯞ ꯍꯥꯏꯔꯒ ꯄꯩꯁꯥ ꯇꯥꯅꯕ ꯇꯧꯕ ꯅꯠꯆꯗꯦ꯫ ꯑꯩꯅ ꯉꯁꯥꯏꯗꯩ ꯍꯟꯖꯤꯟ ꯍꯟꯖꯤꯟ ꯍꯥꯏꯕꯗꯨꯅꯤ꯫ ꯖꯤꯄꯦ, ꯑꯩ ꯁꯤꯗ ꯁꯨꯄꯔ ꯆꯦꯠ ꯍꯧꯖꯤꯛ ꯑꯗꯨꯝ ꯃꯤꯑꯣꯏ ꯑꯅꯤ ꯂꯥꯏꯚ ꯊꯥꯕꯁꯤꯗ ꯇꯧꯕꯤꯔꯛꯑꯦ꯫ ꯁꯨꯃꯥꯏꯅ ꯂꯥꯏꯚ ꯁ꯭ꯇ꯭ꯔꯤꯃꯤꯡꯗ ꯀꯩꯗ ꯁꯨꯄꯔ ꯆꯦꯠ ꯇꯧꯕ, ꯖꯤꯄꯦ ꯅꯝꯕꯔ ꯄꯤꯔꯛꯑꯣ ꯈꯣꯠꯂꯣ ꯍꯥꯏꯕ, ꯁꯤꯒꯤ ꯃꯍꯨꯠꯇ ꯑꯩꯈꯣꯏꯅ ꯃꯦꯝꯕꯔꯁꯤꯞ ꯑꯣꯏꯅ ꯖꯣꯏꯟ ꯇꯧꯕꯤꯌꯨ꯫ ꯃꯇꯦꯡ ꯄꯥꯡꯕꯤꯅꯤꯡꯕꯁꯤꯡꯗꯣ ꯑꯗꯨ ꯑꯗꯨꯝ ꯃꯦꯝꯕꯔꯁꯤꯞꯇ ꯖꯣꯏꯟ ꯇꯧꯕꯤꯌꯨ꯫ ꯑꯗꯨꯒ ꯏꯆꯝ ꯆꯝꯅ ꯀꯔꯤꯃꯠꯇ ꯇꯧꯗꯕꯤꯗ ꯑꯩꯗꯤ ꯅꯣꯏꯒꯤ ꯚꯤꯗꯤꯑꯣꯁꯤ ꯈꯛꯇ ꯌꯦꯡꯖꯒꯦ ꯍꯥꯏꯕꯁꯨ ꯀꯩꯁꯨ ꯀꯥꯏꯗꯦ, ꯑꯗꯨꯝ ꯌꯦꯡꯕꯤꯌꯨ꯫ ꯑꯗꯨꯒ ꯑꯩꯗꯤ ꯃꯦꯝꯕꯔꯁꯤꯞ ꯖꯣꯏꯟ ꯇꯧꯔ ꯑꯉꯝꯕ ꯈꯤꯇꯪꯗ ꯑꯣꯏꯁꯨ ꯃꯇꯦꯡ ꯄꯥꯡꯖꯒꯦ ꯍꯥꯏꯅ ꯇꯧꯕꯤꯔꯛꯄꯗꯣ, ꯑꯗꯨꯁꯨ ꯑꯩꯈꯣꯏꯒꯤꯗꯤ ꯂꯥꯏꯕꯛ ꯐꯕꯅꯤ꯫ ꯑꯅꯤꯃꯛ ꯈꯦꯠꯅꯕ ꯀꯔꯤꯃꯠꯇ ꯂꯩꯖꯗꯦ꯫ ꯃꯦꯝꯕꯔꯁꯤꯞ ꯍꯥꯞꯍꯜꯂꯒ ꯄꯩꯁꯥ ꯇꯥꯜꯂꯦ ꯍꯥꯏꯕꯒꯤ ꯋꯥꯈꯜ ꯊꯥꯗꯣꯛꯄꯤꯌꯨ ꯍꯥꯏꯕ ꯋꯥꯐꯝꯁꯤꯃꯁꯨ ꯊꯝꯖꯔꯦ꯫ ꯑꯗꯨꯒ ꯑꯗꯨꯃꯛ ꯃꯌꯥꯝꯅ ꯅꯨꯡꯁꯤꯕꯤꯌꯨ, ꯑꯗꯨꯃꯛ ꯁꯞꯄꯣꯔꯠ ꯇꯧꯕꯤꯌꯨ꯫ ꯑꯩꯈꯣꯏ ꯃꯌꯥꯝꯒꯤꯗꯃꯛꯇ ꯂꯦꯞꯇꯅ ꯃꯌꯥꯝꯒꯤ ꯑꯄꯥꯝꯕ ꯅꯨꯡꯉꯥꯏ ꯅꯨꯡꯉꯥꯏꯔꯕ ꯚꯤꯗꯤꯑꯣ ꯑꯗꯨꯃꯛ ꯄꯨꯗꯨꯅ ꯂꯥꯛꯆꯒꯦ꯫ ꯑꯗꯨꯒ ꯉꯁꯤꯒꯤ ꯑꯣꯏꯅꯗꯤ ꯂꯥꯏꯚꯁꯦ ꯃꯇꯥꯡ ꯑꯁꯤꯗ ꯂꯣꯏꯁꯤꯟꯖꯔꯒꯦ ꯃꯌꯥꯝ꯫ ꯕꯥꯏ ꯃꯌꯥꯝ꯫